ꯃꯥꯒꯤ ꯊꯕꯛꯁꯦ ꯃꯅꯤꯄꯨꯔ ꯈꯛꯐꯥꯎ ꯌꯦꯡꯕ ꯉꯝꯗ꯭ꯔꯤꯉꯩꯗ ꯅꯥꯒꯥꯂꯦꯟꯒꯤꯁꯨ ꯑꯃꯨꯛ ꯑꯦꯁꯥꯏꯟ ꯇꯧꯁꯤꯜꯂꯦ꯫ ꯑꯗꯨꯅ ꯁꯤꯒꯨꯝꯕ ꯌꯥꯝ ꯄꯤꯛꯄ ꯄꯤꯛꯄ ꯑꯦꯛꯖꯥꯝꯄꯜꯁꯦ ꯌꯦꯡꯉꯨꯔꯀꯥꯟꯗ ꯑꯩꯈꯣꯏ ꯃꯅꯤꯄꯨꯔꯁꯦ ꯂꯩꯔꯤꯕ ꯏꯔꯥꯡꯁꯤꯗ ꯁꯨꯝ ꯂꯩꯍꯜꯂꯒꯀꯣ, ꯍꯥꯏꯗꯤ ꯌꯥꯝ ꯋꯥꯍꯜꯂꯒ ꯑꯩꯈꯣꯏꯒꯤ ꯑꯄꯤꯛꯄ ꯐꯨꯔꯨꯞꯁꯤꯡꯁꯦ ꯂꯣꯏꯅꯕ ꯃꯥꯡꯍꯟꯈ꯭ꯔꯒ ꯑꯩꯈꯣꯏꯒꯤ ꯃꯅꯤꯄꯨꯔꯗ ꯌꯦꯡꯉꯤꯕ ꯃꯤꯠꯌꯦꯡ, ꯃꯣꯏꯒꯤ ꯑꯩꯈꯣꯏꯒꯤ ꯃꯅꯤꯄꯨꯔꯁꯤ ꯔꯤꯁꯣꯔꯁ ꯃꯌꯥꯝ ꯂꯩ ꯀꯥꯏꯅ ꯍꯥꯏꯔꯤꯕ ꯃꯌꯥꯝꯁꯦ, ꯑꯩꯈꯣꯏ ꯃꯌꯥꯝꯁꯤꯡꯁꯦ ꯇꯨꯝꯅ ꯁꯤꯍꯟꯈ꯭ꯔꯀꯥꯟꯗ ꯃꯣꯏꯒꯤ ꯈꯨꯗꯣꯡꯆꯥꯕ ꯈꯔꯗꯨ ꯂꯧꯅꯕ ꯍꯣꯠꯅꯕꯒꯤ ꯑꯩꯈꯣꯏ ꯍꯤꯗꯟ ꯑꯦꯖꯦꯟꯗꯥ ꯌꯥꯎꯕ ꯃꯥꯜꯂꯦꯕ꯫ ꯑꯗꯨꯅ ꯉꯁꯥꯏ ꯑꯩꯅꯁꯨ ꯄꯟꯖꯈꯤꯕꯗꯣ, ꯄ꯭ꯔꯥꯏꯝ ꯃꯤꯅꯤꯁꯇꯔ ꯑꯃꯅ ꯑꯩꯈꯣꯏꯒꯤ ꯄꯤꯛꯈ꯭ꯔꯕ ꯁ꯭ꯇꯦꯠꯁꯤ ꯂꯥꯛꯄ ꯃꯇꯝꯗ ꯃꯐꯝ ꯑꯃꯈꯛꯇꯗ ꯃꯥ ꯂꯥꯛꯑꯝꯃꯒ ꯉꯁꯥꯏꯒꯤ ꯃꯥꯅ ꯍꯧꯗꯣꯛꯈꯤꯕ ꯏꯅꯣꯒ꯭ꯔꯦꯁꯟ ꯑꯣꯏꯒꯦꯔꯥ ꯅꯠꯇ꯭ꯔꯒ ꯁꯪꯒꯥꯕ ꯑꯣꯏꯒꯦꯔꯥ, ꯃꯌꯥꯝꯗꯣ ꯑꯣꯟꯂꯥꯏꯟꯗ ꯇꯧꯕ ꯉꯥꯛꯇꯅꯤ꯫ ꯃꯐꯝ ꯑꯃꯗꯩ ꯇꯧꯔꯁꯨ ꯌꯥꯏ, ꯑꯗꯨꯒ ꯃꯥ ꯗꯦꯜꯂꯤꯗꯩ ꯇꯧꯔꯛꯑꯁꯨ ꯌꯥꯏꯑꯕ, ꯀꯔꯤꯝ ꯈꯦꯠꯅꯕ ꯂꯩꯇꯦꯕ꯫ ꯑꯗꯨꯕꯨ ꯏꯔꯥꯡꯁꯤꯅ ꯃꯔꯝ ꯑꯣꯏꯔꯀꯥꯟꯗꯨꯗ ꯉꯁꯥꯏꯒꯤ ꯑꯩꯈꯣꯏꯒꯤ ꯖꯥꯇꯤ ꯑꯅꯤꯁꯤ ꯎꯅꯕ ꯌꯥꯗꯕꯅꯤꯅ ꯃꯥꯒꯤ ꯆꯨꯔꯆꯥꯟꯄꯨꯔꯗ ꯑꯃ ꯁꯤꯜꯂꯒ ꯀꯪꯂꯥꯗ ꯑꯃ ꯁꯤꯟꯕ꯭ꯔꯥꯅ ꯈꯜꯂꯨꯕꯅꯦꯕ꯫ ꯑꯗꯨꯕꯨ ꯑꯩꯈꯣꯏꯅ ꯍꯥꯏꯖꯕꯗꯤ ꯑꯩꯈꯣꯏꯒꯤ ꯀꯪꯂꯥ ꯍꯥꯏꯔꯤꯕ ꯃꯐꯝꯁꯦ ꯑꯩꯈꯣꯏꯒꯤ ꯃꯅꯤꯄꯨꯔꯒꯤ ꯑꯣꯏꯅ ꯌꯥꯝꯅ ꯂꯥꯏꯐꯝ ꯌꯥꯝꯅ ꯀꯟꯕ, ꯌꯥꯝꯅ ꯊꯥꯖꯕ, ꯃꯆꯤꯟ ꯊꯤꯕ ꯑꯣꯏꯗꯕ, ꯉꯥꯡꯕ ꯌꯥꯗꯕ ꯃꯐꯝꯅꯤ꯫ ꯑꯗꯨꯅ ꯃꯣꯏꯗꯤ ꯃꯁꯥꯃꯛꯅꯁꯨ ꯍꯥꯏꯖꯕ ꯃꯣꯏꯁꯦ ꯂꯥꯏꯒ ꯀꯅꯦꯛ ꯂꯩ ꯍꯥꯏꯕ ꯃꯤꯅꯤ꯫ ꯑꯗꯨꯕꯨ ꯂꯥꯏꯒ ꯀꯅꯦꯛ ꯂꯩꯕ ꯃꯣꯏꯗꯨꯐꯥꯎ ꯃꯁꯥꯒꯤ ꯂꯥꯏꯗꯨꯅꯐꯥꯎ ꯌꯥꯗꯕꯗꯒꯤ ꯏꯁꯤꯡ ꯆꯥꯎꯕ ꯊꯣꯛꯏꯁꯤꯅꯤ ꯉꯁꯤꯃꯨꯛꯐꯥꯎ꯫ ꯅꯨꯃꯤꯠꯇꯨꯗ ꯇꯥꯈꯤꯕ ꯅꯣꯡꯗꯣ ꯑꯩꯈꯣꯏꯅ ꯄꯪꯍꯥꯏ ꯍꯥꯏꯖꯤꯟꯕ ꯅꯠꯇꯦ, ꯂꯤꯂꯣꯡꯒꯤ ꯃꯈꯥ ꯑꯃꯐꯥꯎ ꯇꯥꯕ ꯅꯠꯇꯦ, ꯁꯤꯒꯤ ꯍꯇꯥ ꯍꯦꯟꯗꯣꯛꯑꯒ ꯁꯤꯒꯤ ꯄꯣꯔꯣꯝꯄꯥꯠ ꯍꯦꯟꯈꯤꯕꯗ ꯅꯣꯡ ꯆꯨꯕ ꯅꯠꯇꯦꯕ꯫ ꯑꯗꯨꯅ ꯇꯥꯛꯄꯗꯤ ꯃꯥꯒꯤ ꯈꯣꯡꯆꯠꯁꯦ ꯃꯥ ꯄ꯭ꯔꯥꯏꯝ ꯃꯤꯅꯤꯁꯇꯔ ꯑꯃ ꯑꯣꯏꯅ ꯂꯥꯛꯇꯦꯕ, ꯅꯔꯦꯟꯗ꯭ꯔ ꯃꯣꯗꯤ ꯑꯣꯏꯅ ꯂꯥꯛꯑꯦꯕ꯫ ꯑꯗꯨꯅ ꯑꯩꯈꯣꯏꯅ ꯁꯤꯒꯤ ꯃꯥꯁꯦ ꯅꯔꯦꯟꯗ꯭ꯔ ꯃꯣꯗꯤ ꯑꯣꯏꯅ ꯀꯔꯝ ꯀꯥꯟꯗ ꯂꯥꯛꯏ ꯍꯥꯏꯕꯁꯤ ꯑꯩꯈꯣꯏꯅ ꯀꯟꯐꯥꯔꯝ ꯇꯧꯒꯦ ꯍꯥꯏ ꯀꯥꯟꯗ, ꯃꯥꯅ ꯂꯥꯛꯑꯒ ꯃꯇꯨꯡꯗ IDPꯒꯤ ꯉꯁꯥꯏ ꯑꯩꯈꯣꯏꯅ ꯇꯥꯟꯖꯈꯤꯕ ꯆꯥꯔꯇꯔ ꯑꯣꯐ ꯗꯤꯃꯥꯟ ꯍꯥꯏꯒꯦꯔꯥ, ꯑꯩꯈꯣꯏꯒꯤ ꯀꯟꯀ꯭ꯔꯤꯠ ꯑꯣꯏꯕ IDPꯁꯤꯡꯒꯤ ꯄꯣꯠꯇꯣ ꯑꯃꯐꯥꯎ ꯄꯨꯔꯛꯇꯕꯤꯗ, ꯚꯥꯏ ꯑꯣꯔ ꯕꯍꯦꯅꯣ ꯍꯧꯔꯛꯈ꯭ꯔꯦ꯫ ꯑꯗꯨꯗ ꯑꯩꯈꯣꯏ ꯈꯪꯉꯦꯕ, ꯄ꯭ꯔꯥꯏꯝ ꯃꯤꯅꯤꯁꯇꯔ ꯂꯥꯛꯇ꯭ꯔꯦ, ꯅꯔꯦꯟꯗ꯭ꯔ ꯃꯣꯗꯤ ꯂꯥꯛꯑꯦ ꯈꯪꯈ꯭ꯔꯦꯕ꯫ ꯑꯗꯨ ꯑꯣꯏꯇꯥꯔꯒꯗꯤ ꯑꯩꯅ ꯍꯥꯏꯖꯅꯤꯡꯉꯤꯁꯦ, ꯃꯥꯒꯤ ꯉꯁꯥꯏ ꯑꯩꯈꯣꯏꯅ ꯍꯥꯏꯔꯤꯕ ꯄꯦꯀꯦꯖ ꯂꯥꯎꯊꯣꯛꯄꯗꯨꯗꯤ ꯃꯥꯒꯤ ꯑꯣꯐꯤꯁꯇꯒꯤ ꯂꯥꯎꯊꯣꯛꯑꯁꯨ ꯌꯥꯏ, ꯑꯃ ꯇꯧꯔꯁꯨ ꯌꯥꯏ꯫ ꯑꯗꯨꯒ ꯃꯁꯥꯃꯛꯅ ꯃꯥꯁꯦ ꯆꯥ ꯌꯣꯜꯂꯒ ꯍꯧꯔꯛꯑꯦ ꯍꯥꯏꯕꯅꯤ꯫ ꯆꯥ ꯌꯣꯜꯂꯒ ꯍꯧꯔꯛꯄ ꯃꯤ ꯑꯃꯅ IDPꯒꯤ ꯑꯋꯥꯕ ꯎ ꯉꯝꯗ꯭ꯔꯤ ꯀꯩꯒꯤꯅꯣ? ꯑꯗꯨ ꯑꯣꯏꯇꯥꯔꯒꯗꯤ ꯃꯥꯁꯤ ꯃꯆꯤꯟ ꯊꯤꯕ ꯆꯥ ꯌꯣꯟꯕ ꯁꯥꯕꯅꯦꯕ꯫ ꯑꯗꯨꯅ ꯏꯟꯗꯤꯌꯥꯗ ꯂꯩꯔꯤꯕ ꯃꯥꯒꯤ ꯑꯩꯈꯣꯏꯒꯤ ꯃꯁꯥꯒꯤ ꯍꯨꯃꯥꯡ ꯃꯟꯅ ꯑꯩꯈꯣꯏꯒꯤ ꯆꯥ ꯌꯣꯟꯖꯔꯤꯕ ꯃꯌꯥꯝꯕꯨꯁꯨ ꯃꯥꯅ ꯁꯤꯊꯔꯦꯕ꯫ ꯍꯥꯏꯗꯤ ꯃꯥꯒꯤ ꯆꯥ ꯌꯣꯟꯕꯗꯨ ꯐꯖꯅ ꯌꯣꯟꯖꯧ꯫ ꯑꯗꯨ ꯑꯣꯏꯇꯥꯔꯒꯗꯤ ꯃꯤꯒꯤ ꯑꯋꯥꯕꯗꯨ ꯎ ꯐꯪꯗ꯭ꯔꯤ ꯀꯩꯒꯤꯅꯣꯕ? ꯑꯗꯨꯅ ꯁꯤꯒꯤ ꯃꯇꯥꯡꯁꯤꯗ ꯑꯩꯈꯣꯏ ꯃꯥꯒꯤ ꯃꯔꯝꯗ ꯑꯩꯈꯣꯏ ꯌꯥꯝ ꯈꯟꯅ ꯅꯩꯅꯕꯒꯤ ꯃꯊꯧꯗꯤ ꯇꯥꯗꯦꯅ ꯈꯜꯂꯤ꯫ ꯑꯗꯨꯕꯨ ꯑꯩꯈꯣꯏꯅ ꯍꯧꯖꯤꯛ ꯎꯖꯔꯤꯕꯁꯦ, ꯑꯩꯈꯣꯏ ꯃꯅꯤꯄꯨꯔꯒꯤ ꯏꯔꯩꯆꯥ ꯄꯨꯝꯅꯃꯛꯁꯤ ꯋꯥꯕꯅ ꯈꯝ ꯊꯦꯡꯂꯦ, ꯏꯟꯐ꯭ꯂꯦꯁꯟ ꯌꯥꯝ ꯋꯥꯡꯉꯤ꯫ ꯑꯗꯨꯒ ꯏꯟꯗꯤꯌꯥꯗ ꯈ꯭ꯋꯥꯏꯗꯒꯤ ꯋꯥꯡꯕꯁꯨ ꯑꯣꯏꯔꯤꯕꯅꯤ꯫ ꯃꯥꯅꯦ꯫ ꯑꯗꯨꯅ ꯁꯤꯒꯤ ꯇꯥꯡꯀꯛꯁꯤꯗ ꯑꯩꯈꯣꯏꯅ ꯀꯩ ꯇꯧꯕ ꯌꯥꯒꯦ ꯍꯥꯏ ꯀꯥꯟꯗꯨꯗ, ꯑꯩꯈꯣꯏꯒꯤ ꯏꯔꯩꯆꯥ ꯃꯌꯥꯝꯁꯤꯡꯁꯤꯅ ꯏꯁꯥꯕꯨ ꯏꯔꯩꯆꯥꯁꯤꯡꯁꯤꯒꯤ ꯉꯥꯛꯆꯕ ꯉꯝꯕ, ꯑꯩꯈꯣꯏꯒꯤ ꯌꯥꯝ ꯁꯁꯇꯦꯅꯦꯕꯜ ꯑꯣꯏꯒꯗꯧꯕ ꯑꯩꯈꯣꯏꯒꯤ ꯅ꯭ꯌꯨ ꯄꯣꯂꯤꯇꯤꯀꯦꯜ ꯑꯥꯏꯗꯤꯌꯣꯂꯣꯖꯤ ꯑꯃ ꯗꯔꯀꯥꯔ ꯂꯩꯌꯦꯕ꯫ ꯑꯗꯨꯅ ꯑꯩꯈꯣꯏꯒꯤ ꯅꯦꯁꯅꯦꯜ ꯑꯦꯖꯦꯟꯗꯥꯗ ꯌꯥꯎꯔꯤꯕ ꯄꯣꯠꯁꯤꯡꯁꯦ ꯃꯣꯏꯅ ꯑꯩꯈꯣꯏꯒꯤ ꯏꯃꯨꯡꯗ ꯊꯣꯛꯏꯕ ꯑꯋꯥꯕꯁꯤ ꯎꯕ ꯐꯪꯉꯣꯏ꯫ ꯁꯣꯝꯁꯨ ꯍꯥꯏꯕꯤꯌꯨ, ꯑꯩꯒꯤ ꯏꯃꯨꯡꯗ ꯑꯋꯥꯕꯗꯨꯗꯤ ꯑꯩꯅ ꯎꯒꯅꯦꯕ꯫ ꯁꯣꯝꯒꯤ ꯏꯃꯨꯡꯗ ꯋꯥꯕꯗꯣ ꯁꯣꯝꯅ ꯍꯦꯟꯅ ꯎꯒꯅꯦꯕ꯫ ꯑꯗꯨ ꯑꯣꯏꯇꯥꯔꯒꯗꯤ ꯑꯩꯈꯣꯏꯒꯤ ꯏꯔꯩꯄꯥꯛꯇ ꯊꯣꯛꯏꯕ ꯊꯧꯗꯣꯛ ꯋꯥꯊꯣꯛ ꯃꯌꯥꯝꯁꯤꯡꯁꯦ ꯐꯖꯅ ꯁꯣꯂꯨꯁꯟ ꯄꯨꯔꯛꯀꯦ ꯍꯥꯏ ꯇꯥꯔꯒꯗꯤ, ꯑꯩꯈꯣꯏ ꯏꯈꯨꯟ ꯏꯁꯥꯗ ꯁꯦꯝꯖꯕ ꯑꯋꯥꯕꯗꯨ ꯎꯕ, ꯄ꯭ꯔꯖꯥꯒꯤ ꯐꯤꯂꯤꯡ ꯈꯪꯕ ꯅ꯭ꯌꯨ ꯄꯣꯂꯤꯇꯤꯀꯦꯜ ꯑꯥꯏꯗꯤꯌꯣꯂꯣꯖꯤ ꯑꯃ ꯗꯔꯀꯥꯔ ꯇꯥꯏꯌꯦꯕ꯫ ꯑꯣꯀꯦ꯫ ꯑꯗꯨꯒꯤ ꯈꯣꯡꯊꯥꯡꯗꯨꯗ ꯑꯩꯈꯣꯏꯅ ꯃꯅꯤꯄꯨꯔ ꯄꯤꯄꯜꯁ ꯄꯥꯔꯇꯤꯅ ꯍꯧꯖꯤꯛ ꯑꯈꯪ ꯑꯍꯩ ꯃꯌꯥꯝ ꯇꯥꯟꯅꯗꯅ ꯃꯌꯥꯝ ꯀꯟꯅ ꯍꯣꯠꯅ ꯕꯦꯂꯦꯗ ꯂꯥꯛꯆꯒꯦ꯫ ꯕꯦꯂꯦ, ꯍꯧꯖꯤꯛ ꯇꯁꯦꯡꯅ ꯑꯩꯈꯣꯏ ꯍꯧꯖꯤꯛ ꯊꯣꯛꯏꯕ ꯀꯣꯟꯐ꯭ꯂꯤꯛꯁꯤ ꯂꯣꯏꯁꯤꯟꯕꯁꯦ ꯀꯅꯥꯒꯤ ꯔꯦꯁꯄꯣꯟꯁꯤꯕꯤꯂꯤꯇꯤꯅꯣ ꯍꯪꯕ ꯃꯇꯝꯗ, ꯑꯩꯈꯣꯏꯒꯤ ꯃꯅꯤꯄꯨꯔꯗ ꯂꯩꯔꯤꯕ ꯃꯦꯖꯣꯔꯤꯇꯤ ꯑꯣꯏꯔꯤꯕ ꯀꯥꯡꯂꯨꯞ ꯑꯍꯨꯝ, ꯍꯥꯏꯕꯗꯤ ꯃꯩꯇꯩ, ꯅꯥꯒꯥ, ꯀꯨꯀꯤ, ꯁꯤꯒꯤ ꯇꯣꯉꯥꯟ ꯇꯣꯉꯥꯟꯕ ꯏꯁꯨꯁꯦ ꯂꯩꯕꯁꯤꯅ ꯃꯔꯝ ꯑꯣꯏꯔꯒ ꯂꯩꯔꯤꯕ ꯀꯣꯟꯐ꯭ꯂꯤꯛꯁꯤ ꯇꯔꯥꯏ ꯇꯔꯥꯏ ꯂꯣꯏꯁꯤꯟꯕ ꯌꯥꯔꯣꯏ ꯍꯥꯏꯕ ꯁ꯭ꯇꯦꯠꯃꯦꯟꯁꯦ ꯊꯝꯅꯔꯤ꯫ ꯑꯗꯨꯃꯛꯄꯨ ꯀꯣꯟꯐ꯭ꯂꯤꯛꯁꯤꯅ ꯃꯔꯝ ꯑꯣꯏꯔꯀꯥꯟꯗ ꯑꯦꯊꯅꯤꯛ ꯀ꯭ꯂꯥꯁꯅꯤ ꯍꯥꯏꯕꯗꯤ ꯁꯨꯡꯌꯥ ꯌꯥꯔꯣꯏ꯫ ꯀꯣꯟꯐ꯭ꯂꯤꯛꯁꯤꯅ ꯃꯔꯝ ꯑꯣꯏꯔꯀꯥꯟꯗ more than 60,000 peoples are IDPs ꯑꯣꯏꯔꯤꯕ꯫ ꯑꯗꯨꯒꯤ ꯇꯣꯉꯥꯟ ꯇꯣꯉꯥꯟꯕ ꯍꯛꯊꯦꯡꯅꯅ ꯊꯦꯡꯅꯔꯨꯕ ꯑꯦꯛꯁꯄꯤꯔꯤꯌꯦꯟꯁꯇꯨꯅꯦꯕ ꯍꯧꯖꯤꯛ ꯄꯣꯄꯨꯂꯥꯅ ꯇꯝꯃꯤꯁꯦ꯫ ꯃꯁꯤꯗꯤ ꯑꯩꯈꯣꯏꯅ ꯇꯥꯖꯕꯗꯁꯨ ꯃꯁꯤꯒꯤ ꯃꯊꯛꯁꯤꯗ IDPꯁꯤꯡꯒꯤ ꯄꯦꯀꯦꯖꯁꯤ ꯍꯥꯞꯄꯛꯑꯦ, ꯀꯌꯥꯝ ꯅꯤꯌꯣꯝ ꯆꯨꯝꯅ ꯍꯥꯄꯛꯏꯕꯅꯣ? ꯍꯥꯄꯛꯏꯕ ꯈꯔꯁꯨ ꯃꯤꯑꯣꯏ ꯈꯨꯖꯣꯛ ꯈꯔꯅ ꯑꯁꯤꯕꯒꯤ ꯄꯩꯁꯥ ꯆꯥꯕꯒ ꯆꯞ ꯃꯥꯟꯅꯔꯤꯅꯦꯕ꯫ ꯃꯁꯤ ꯍꯨꯔꯥꯟꯅꯕ ꯑꯃꯨꯛ ꯍꯣꯠꯅꯔꯤꯕꯅꯦꯕ꯫ ꯃꯁꯤꯗ ꯍꯥꯎ ꯐꯥꯔ ꯀꯗꯥꯏ, ꯑꯩꯈꯣꯏ ꯑꯣꯖꯥ ꯁꯥꯟꯇꯤꯅ ꯍꯥꯏꯕꯤꯕꯗꯨꯅꯤ, ꯑꯩꯈꯣꯏ ꯖꯨꯗꯤꯁꯔꯤ ꯍꯥꯏꯕ ꯑꯃꯗꯤ ꯂꯩꯔꯤꯕ꯫ No one is above the law. ꯑꯩꯈꯣꯏ ꯂꯣꯒꯤ ꯃꯈꯥꯗꯅꯦ ꯑꯩꯈꯣꯏꯅ ꯂꯣꯏꯅꯃꯛ ꯂꯩꯔꯤꯁꯦ꯫ ꯑꯗꯨꯕꯨ ꯀꯗꯥꯏ ꯐꯥꯎ ꯌꯧꯅ ꯐꯪꯉꯤꯕ ꯃꯈꯣꯏꯒꯤ ꯊꯥꯗꯔꯤꯕ ꯄꯦꯀꯦꯖ, ꯃꯈꯣꯏꯒꯤ ꯐꯪꯐꯝ ꯊꯣꯛꯄ, ꯔꯤꯍꯦꯕꯤꯂꯤꯇꯦꯠ ꯇꯧꯅꯕ ꯃꯈꯣꯏꯒꯤ ꯐꯪꯐꯝ ꯊꯣꯛꯄꯁꯤ ꯀꯗꯥꯏ ꯐꯥꯎ ꯌꯧꯅ ꯃꯈꯣꯏꯗ ꯐꯪꯗꯣꯏꯅꯣ? ꯍꯥꯏꯔꯤꯕ IDPꯁꯤꯡꯁꯤꯗ ꯃꯈꯣꯏꯒꯤ ꯖꯁꯇꯤꯁ ꯐꯪꯒꯗ꯭ꯔꯥ ꯍꯥꯏꯕꯒꯤ ꯀꯣꯏꯁꯟ ꯑꯃꯈꯛꯁꯨ ꯂꯥꯛꯏꯕ꯫ ꯍꯧꯖꯤꯛ ꯑꯣꯐꯤꯁꯤꯌꯦꯜꯁꯤꯡꯅ, ꯍꯥꯏꯗꯤ, ꯑꯁꯨꯛ ꯌꯥꯝꯅ ꯑꯋꯥꯕ ꯇꯥꯔꯕ ꯃꯤꯑꯣꯏꯁꯤꯡꯗ ꯈꯤꯇꯪ ꯃꯈꯣꯏꯅ ꯅꯨꯡꯉꯥꯏꯇꯅ ꯍꯥꯏꯕ ꯃꯇꯝꯗ ꯅꯃꯤꯡ ꯀꯛꯊꯠꯂꯨꯔꯒ ꯍꯥꯏꯔꯤꯕ ꯋꯥꯍꯩꯁꯦ ꯂꯣꯏꯔꯕꯅꯤ꯫ ꯃꯤ ꯃꯥꯟꯁꯤꯜꯂꯛꯇ꯭ꯔꯕꯅꯤ꯫ ꯑꯗꯨꯁꯨ ꯑꯩꯈꯣꯏ ꯃꯔꯛꯇ ꯑꯗꯨꯝ꯫ ꯑꯗꯨꯅ ꯕꯦꯂꯦꯗ ꯑꯩꯅ ꯍꯪꯖꯅꯤꯡꯕꯗꯤ, ꯑꯩꯈꯣꯏ ꯕꯦꯂꯦꯁꯤ ꯂꯧꯃꯤ ꯂꯨꯞꯀꯤꯁꯨ ꯆꯤꯌꯔꯃꯦꯟ ꯑꯃꯈꯛꯁꯨ ꯑꯣꯏꯕꯤꯔꯤ꯫ ꯍꯧꯖꯤꯛ ꯊꯣꯛꯏꯕ ꯀꯣꯟꯐ꯭ꯂꯤꯛꯁꯤꯅ ꯃꯔꯝ ꯑꯣꯏꯔꯒ ꯃꯁꯥꯒꯤ ꯂꯧ ꯏꯪꯈꯣꯜ ꯁꯨꯕ ꯌꯥꯗꯗꯅ ꯑꯩꯈꯣꯏꯒꯤ, ꯃꯁꯤꯅꯁꯨ ꯑꯃꯨꯛ ꯑꯩꯈꯣꯏꯒꯤꯗꯤ ꯂꯣꯋꯦꯁ ꯄꯔ ꯀꯦꯄꯤꯇꯥ ꯏꯟꯀꯝ ꯑꯣꯏꯔꯤꯕ, ꯏꯟꯐ꯭ꯂꯦꯁꯟ ꯔꯦꯠꯇꯅ ꯍꯥꯏꯌꯦꯁ ꯑꯣꯏꯔꯤꯕ ꯂꯝ ꯑꯃꯈꯛꯅꯤ꯫ ꯃꯁꯤꯗ ꯏꯀꯣꯅꯣꯃꯤꯛꯁꯤ ꯑꯗꯨꯛꯀꯤ ꯃꯇꯤꯛ ꯗꯥꯎꯟꯐꯣꯜꯅꯤ꯫ ꯖꯦꯅꯦꯔꯦꯁꯟꯁꯦ ꯆꯍꯤ 10ꯗꯤ ꯑꯩꯈꯣꯏꯁꯦ ꯍꯧꯒꯠꯄ ꯉꯝꯃꯔꯣꯏꯗꯕ ꯐꯤꯕꯝꯗꯅꯦꯕ ꯂꯩꯔꯤꯁꯦ꯫ ꯑꯗꯨꯅ ꯁꯤꯒꯤ ꯂꯩꯔꯤꯕ ꯐꯤꯕꯝꯁꯤꯗ ꯄꯦꯀꯦꯖ ꯊꯥꯗꯔꯒꯁꯨ ꯈꯨꯔꯛꯀꯤ ꯏꯅ ꯂꯥꯏ ꯁꯥꯏ ꯍꯥꯏꯗꯅ ꯃꯤꯑꯣꯏ ꯈꯔ, ꯈꯨꯖꯣꯛ ꯈꯔꯅ ꯃꯈꯣꯏꯒꯤ ꯊꯥꯗꯔꯤꯕ ꯄꯦꯀꯦꯖꯁꯤꯁꯨ ꯑꯃꯨꯛ ꯃꯠꯅꯕ ꯍꯣꯠꯅꯔꯤꯕ꯫ ꯑꯗꯨꯅ ꯃꯈꯣꯏꯒꯤ ꯖꯁꯇꯤꯁꯁꯦ ꯐꯪꯅꯤ ꯍꯥꯏꯕꯐꯥꯎ ꯊꯥꯖꯈꯠꯂꯛꯇ꯭ꯔꯦ ꯍꯧꯖꯤꯛꯇꯤ꯫ ꯗꯤꯄꯥꯔꯠꯃꯦꯟ ꯈꯨꯗꯤꯡꯃꯛꯇ ꯆꯨꯝꯅ ꯆꯠꯄꯁꯤꯕꯨ ꯀꯗꯥꯏꯗ ꯂꯩꯔꯤꯒꯦ? ꯂꯣ ꯐꯥꯎꯕ ꯇꯧꯒꯗꯕ ꯊꯕꯛ ꯈꯨꯗꯤꯡꯃꯛ ꯀꯦꯁ ꯀꯌꯥꯅꯣ ꯄꯦꯟꯗꯤꯡ ꯍꯧꯖꯤꯛ ꯐꯥꯎꯕ ꯅꯝꯗꯅ ꯂꯩꯔꯤꯁꯦ? ꯀꯔꯤ ꯊꯝꯕꯤꯅꯤꯡꯉꯤ, ꯕꯦꯂꯦ? ꯑꯝꯇꯪ ꯊꯝꯕꯤꯌꯨ꯫ ꯑꯍꯥꯟꯕꯃꯛꯇꯗ ꯑꯩꯈꯣꯏꯒꯤ ꯃꯅꯤꯄꯨꯔꯒꯤ ꯏꯔꯩꯆꯥ ꯄꯨꯝꯅꯃꯛꯄꯨ ꯑꯩꯅ ꯏꯀꯥꯏ ꯈꯨꯝꯅꯕ ꯎꯠꯆꯔꯤ꯫ ꯍꯧꯖꯤꯛ ꯍꯪꯕꯤꯔꯤꯕ ꯀꯣꯏꯁꯟꯗꯣ ꯑꯩꯈꯣꯏ ꯅꯩꯅꯕꯒꯤꯁꯨ ꯂꯣꯏꯕ ꯅꯥꯏꯔꯣꯏ, ꯑꯗꯨꯕꯨ ꯑꯩꯈꯣꯏꯅ ꯆꯍꯤ 2ꯒ ꯊꯥ 4 ꯍꯦꯜꯂꯛꯑꯕꯁꯤꯗ ꯑꯩꯈꯣꯏ ꯎꯕ ꯌꯥꯕ ꯎꯔꯦ, ꯑꯗꯨꯒ ꯈꯟꯅꯕ ꯌꯥꯕ ꯈꯟꯅꯔꯦ, ꯗꯤꯁꯀꯁꯟ ꯑꯋꯥꯔ ꯃꯌꯥꯝ ꯑꯃ ꯇꯧꯈ꯭ꯔꯦ꯫ ꯑꯗꯨꯕꯨ ꯑꯩꯈꯣꯏꯅ ꯃꯅꯤꯄꯨꯔ ꯄꯤꯄꯜꯁ ꯄꯥꯔꯇꯤꯒꯤ ꯑꯣꯏꯅ ꯑꯩꯈꯣꯏꯅ ꯁꯨꯝ ꯌꯦꯡꯖꯕ ꯃꯇꯝꯗ, ꯑꯩꯈꯣꯏ ꯏꯟꯗꯤꯌꯥꯒꯤ ꯄ꯭ꯔꯥꯏꯝ ꯃꯤꯅꯤꯁꯇꯔ ꯑꯩꯈꯣꯏ ꯃꯅꯤꯄꯨꯔꯒꯤꯗꯃꯛꯇ ꯑꯣꯏꯅꯗꯤ ꯃꯥꯁꯦ ꯍꯤꯡꯉꯤꯕ꯭ꯔꯥ ꯅꯠꯇ꯭ꯔꯒ ꯀꯣꯃꯥꯗ ꯂꯩꯔꯤꯕ꯭ꯔꯥ ꯍꯥꯏꯁꯦ ꯑꯩꯈꯣꯏ ꯈꯪꯗꯦ꯫ ꯍꯥꯏꯗꯤ ꯍꯧꯈꯤꯕ ꯑꯩꯈꯣꯏꯒꯤ 2023ꯒꯤ 3 ꯃꯦꯗꯒꯤ ꯊꯣꯛꯈꯤꯕ ꯏꯔꯥꯡꯁꯤꯗ ꯑꯩꯈꯣꯏ ꯄ꯭ꯔꯥꯏꯝ ꯃꯤꯅꯤꯁꯇꯔ ꯂꯩꯈꯤꯗ꯭ꯔꯦ ꯑꯩꯈꯣꯏ ꯃꯅꯤꯄꯨꯔꯒꯤ ꯑꯣꯏꯅ꯫ ꯍꯥꯏꯗꯤ ꯃꯔꯛ ꯃꯔꯛꯇ ꯃꯥꯁꯦ ꯀꯣꯃꯥꯗ ꯂꯩꯔꯨꯕꯒꯤ ꯁꯣꯔ ꯍꯣꯜꯂꯛꯄ ꯃꯇꯝꯗ ꯅꯤꯡꯁꯤꯡꯉꯒ ꯁꯦꯀꯦꯟ 30ꯒꯤ ꯋꯥ ꯉꯥꯡꯕꯒꯨꯝꯕ, ꯑꯩꯈꯣꯏꯒꯤ ꯃꯥꯅ ꯆꯥꯟꯁ ꯂꯧꯕ ꯌꯥꯒꯗꯧꯕ ꯃꯇꯥꯡꯗꯨꯗ ꯈꯔ ꯋꯥ ꯈꯔ ꯉꯥꯡꯉꯝꯕ ꯅꯠꯇꯅ, ꯆꯍꯤ 2ꯒ ꯊꯥ 4 ꯍꯦꯜꯂꯛꯄꯁꯤ ꯐꯥꯎꯗ ꯑꯩꯈꯣꯏꯒꯤ ꯄ꯭ꯔꯥꯏꯝ ꯃꯤꯅꯤꯁꯇꯔꯁꯤ ꯃꯅꯤꯄꯨꯔ ꯍꯥꯏꯕꯁꯤ ꯂꯩꯔꯤ ꯍꯥꯏꯕꯁꯤ ꯀꯥꯎꯊꯣꯛꯈ꯭ꯔꯕꯅꯤ꯫ ꯁꯤꯗ ꯑꯩꯈꯣꯏꯅ ꯉꯁꯥꯏ ꯍꯧꯖꯤꯛ ꯍꯥꯏꯕꯤꯈꯤꯕ ꯑꯩꯈꯣꯏꯒꯤ IDPꯁꯤꯡꯅ ꯐꯪꯉꯤꯕ ꯍꯛꯇꯨ ꯑꯣꯐꯤꯁꯤꯌꯦꯜ ꯑꯃꯅ ꯃꯠꯄ ꯍꯥꯏꯁꯦ, ꯑꯣꯐꯤꯁꯤꯌꯦꯜ ꯍꯥꯏꯁꯦ ꯀꯩꯅꯣ? ꯑꯣꯐꯤꯁꯤꯌꯦꯜꯗꯨ ꯃꯥꯕꯨ ꯌꯦꯡꯁꯤꯟꯗꯣꯏꯕꯁꯤ ꯀꯅꯥꯅꯣꯕ? ꯑꯩꯈꯣꯏꯅ ꯍꯥꯏꯕꯗꯤ PR ꯂꯥꯛꯇ꯭ꯔꯤꯉꯩ ꯃꯇꯝꯗ ꯑꯣꯏꯔꯒꯁꯨ ꯑꯩꯈꯣꯏ ꯁꯔꯀꯥꯔ ꯑꯃꯗꯤ ꯄꯥꯜꯂꯝꯃꯤ꯫ ꯃꯇꯝꯗꯨꯗ ꯑꯣꯐꯤꯁꯤꯌꯦꯜꯁꯤꯡꯗꯨ ꯃꯣꯏ ꯁꯔꯀꯥꯔꯗꯨ ꯀꯩꯗꯧ ꯂꯩꯒꯦꯕ? ꯑꯗꯨꯒꯤꯁꯨ ꯃꯊꯛꯇ PR ꯂꯥꯛꯑ ꯃꯇꯨꯡꯗ ꯑꯩꯈꯣꯏꯒꯤ RTI ꯅꯨꯡꯗꯤઆꯏ ꯊꯥꯕꯗꯒꯤ ꯃꯣꯏꯒꯤ ꯑꯃꯣꯠꯄ ꯃꯌꯥꯝꯗꯨ ꯊꯣꯛꯂꯛꯂꯦ, ꯑꯗꯨꯕꯨ ꯉꯁꯤ ꯐꯥꯎꯗ ꯆꯩꯔꯥꯛ ꯄꯤꯗ꯭ꯔꯤꯁꯦ PRꯗꯨ ꯀꯩꯗꯧꯔꯤꯒꯦꯕ? ꯑꯗꯨꯅ ꯇꯥꯛꯄꯗꯤ ꯑꯩꯈꯣꯏꯒꯤ ꯏꯔꯩꯆꯥꯁꯤꯡꯁꯦ ꯌꯥꯝ ꯇꯣꯟꯕ ꯐꯤꯕꯝꯗ ꯊꯝꯕꯤꯔꯒ ꯑꯩꯈꯣꯏꯁꯦ ꯃꯤꯁꯤꯡ ꯌꯥꯝꯖꯗꯕꯒꯤ ꯀꯔꯤꯝꯇ ꯇꯧ ꯉꯝꯃꯔꯣꯏ ꯍꯥꯏꯕ ꯃꯇꯥꯒꯨꯝ ꯏꯟꯗꯤꯌꯥ ꯒꯣꯔꯃꯦꯟꯅ ꯍꯧꯖꯤꯛꯁꯤ ꯌꯦꯡꯉꯤꯕ꯫ ꯑꯗꯨꯒ ꯑꯩꯈꯣꯏꯅ ꯍꯥꯏꯖꯅꯤꯡꯉꯤꯁꯦ, ꯍꯟꯗꯛꯀꯤ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯃꯅꯤꯄꯨꯔꯗ ꯂꯥꯛꯅꯤ ꯍꯥꯏꯕꯒꯤ ꯇꯥꯖꯕ ꯃꯇꯝꯗꯨꯗ ꯑꯩꯈꯣꯏꯒꯤ ꯃꯅꯤꯄꯨꯔ ꯄꯤꯄꯜꯁ ꯄꯥꯔꯇꯤꯒꯤ ꯌꯨꯠ ꯐ꯭ꯔꯟꯠꯅ ꯆꯥꯔꯇꯔ ꯑꯣꯐ ꯗꯤꯃꯥꯟ ꯈꯔ ꯄꯤꯌꯦꯕ ꯒꯕꯔꯅꯔꯗ꯫ ꯑꯗꯨꯗ ꯑꯩꯈꯣꯏꯅ ꯍꯥꯏꯖꯩꯁꯦ ꯑꯇꯩꯒꯤ ꯅꯠꯇꯦ, ꯃꯅꯤꯄꯨꯔꯒꯤ ꯏꯔꯩꯆꯥ ꯃꯌꯥꯝꯁꯦ ꯋꯥꯕꯅ ꯈꯝ ꯊꯦꯡꯂꯦ꯫ IDP ꯈꯛꯇ ꯅꯠꯇꯦꯀꯣ꯫ ꯑꯗꯨꯕꯨ IDPꯁꯤꯡꯁꯤꯒꯤ ꯑꯋꯥꯕꯁꯤꯗꯤ ꯑꯩꯈꯣꯏꯅ ꯆꯤꯟꯗ ꯄꯟꯕꯗ ꯊꯣꯛꯑꯔꯣꯏꯗꯧꯕ, ꯏꯕꯗꯁꯨ ꯊꯣꯛꯑꯔꯣꯏꯗꯧꯕ ꯑꯗꯨꯛꯀꯤ ꯃꯇꯤꯛ ꯋꯥꯔꯕꯅꯦꯕ꯫ ꯃꯁꯥꯒꯤ ꯃꯌꯨꯝ ꯊꯥꯗꯣꯛꯑꯒ ꯆꯦꯜꯂꯛꯄ ꯃꯇꯝꯗ ꯃꯁꯥꯗ ꯌꯣꯝꯃꯤꯕ ꯐꯤꯔꯣꯟꯗꯨ ꯅꯠꯇꯅ ꯀꯅꯥꯒꯨꯝꯕ ꯑꯃꯐꯥꯎꯅ ꯀꯔꯤꯒꯨꯝꯕ ꯑꯃꯐꯥꯎ ꯌꯥꯎꯔꯛꯇ꯭ꯔꯕꯅꯦꯕ꯫ ꯑꯗꯨꯕꯨ ꯃꯥꯅ ꯃꯥꯅ ꯂꯩꯖꯔꯤꯕ ꯃꯐꯝꯗꯨꯗ ꯈꯥꯡꯕꯣꯛꯁꯪ ꯑꯣꯏꯔꯁꯨ ꯃꯣꯏꯅ ꯈꯥꯡꯕꯣꯛꯁꯪꯗꯨ ꯁꯦꯝꯒꯠꯂꯛꯅꯕ ꯍꯣꯠꯅꯔꯛꯄꯗ ꯖꯦꯅꯦꯔꯦꯁꯟ ꯀꯌꯥꯅꯣꯕ ꯆꯪꯉꯛꯏꯁꯦ? ꯑꯗꯨꯕꯨ ꯏꯔꯥꯡꯁꯤꯅ ꯊꯣꯛꯑꯕꯅꯤꯅ ꯄꯨꯟꯁꯤ ꯍꯥꯏꯕꯁꯤꯗꯤ, ꯃꯤꯑꯣꯏꯕ ꯍꯥꯏꯁꯤꯗꯤ ꯍꯤꯡꯗ ꯌꯥꯗꯕꯗꯒꯤ ꯆꯦꯜꯂꯛꯄꯗꯒꯤ ꯁꯤꯒꯤ ꯐꯤꯕꯝꯁꯤꯗ ꯂꯥꯛꯑꯒ ꯃꯣꯏꯁꯦ IDP ꯍꯥꯏꯅ ꯃꯤꯡꯊꯣꯟ ꯑꯃ ꯄꯤꯔꯒ ꯍꯧꯖꯤꯛꯁꯦ ꯂꯩꯔꯤꯕꯅꯦ꯫ ꯑꯗꯣ ꯍꯨꯔꯥꯟꯕ ꯍꯥꯏꯗꯨꯗꯤ ꯌꯥꯎꯔꯛꯀꯅꯤ, ꯑꯩ ꯑꯣꯏꯔꯁꯨ ꯌꯥꯎꯔꯛꯀꯅꯤ, ꯃꯤ ꯑꯣꯏꯔꯁꯨ ꯌꯥꯎꯔꯛꯀꯅꯤ꯫ ꯀꯩꯅꯣꯗꯤ ꯌꯦꯡꯁꯤꯟꯗꯣꯏꯕ ꯃꯤꯁꯤꯡꯗꯨꯅ ꯃꯇꯤꯛ ꯆꯥꯗ꯭ꯔꯒꯗꯤ ꯃꯣꯏ ꯑꯗꯨꯝ ꯇꯧꯔꯛꯀꯅꯦꯕ꯫ ꯈꯨꯗꯣꯡꯆꯥꯕ ꯍꯥꯏꯁꯤ ꯃꯤ ꯈꯨꯗꯤꯡꯃꯛ ꯄꯥꯝꯕ ꯉꯥꯛꯇꯅꯦꯕ꯫ ꯑꯗꯨꯅ ꯍꯧꯖꯤꯛꯀꯤ ꯍꯥꯏꯔꯤꯕ ꯐꯤꯕꯝꯁꯤꯗ ꯑꯩꯈꯣꯏꯅ ꯀꯔꯤ ꯌꯦꯡꯒꯦ ꯍꯥꯏ ꯀꯥꯟꯗꯨꯗ, ꯍꯟꯗꯛꯀꯤ ꯃꯌꯥꯝꯅꯗꯤ ꯄ꯭ꯔꯥꯏꯝ ꯃꯤꯅꯤꯁꯇꯔ ꯂꯥꯛꯈꯤꯅ ꯃꯅꯤꯄꯨꯔꯗ ꯂꯧꯅꯩ, ꯑꯗꯨꯕꯨ ꯑꯩꯈꯣꯏ ꯃꯅꯤꯄꯨꯔ ꯄꯤꯄꯜꯁ ꯄꯥꯔꯇꯤꯒꯤ ꯑꯣꯏꯅꯗꯤ ꯄ꯭ꯔꯥꯏꯝ ꯃꯤꯅꯤꯁꯇꯔ ꯃꯅꯤꯄꯨꯔꯗ ꯂꯥꯛꯈꯤꯗꯦꯕ꯫ ꯆꯍꯤ 2ꯒ ꯊꯥ 4 ꯍꯦꯜꯂꯀꯥꯟꯗ ꯃꯅꯤꯄꯨꯔꯗ ꯂꯥꯛꯀꯅꯤ ꯍꯥꯏꯕꯒꯤ ꯄꯥꯎꯁꯤ ꯇꯥꯅꯔꯦ꯫ ꯑꯗꯨ ꯑꯣꯏꯇꯥꯔꯒꯗꯤ ꯃꯥꯅ ꯃꯤꯖꯣꯔꯥꯝꯗ ꯆꯠꯂꯒ ꯑꯩꯈꯣꯏꯒꯤ ꯑꯁꯥꯝꯗ ꯚꯣꯠ ꯈꯣꯝꯕ ꯆꯠꯀꯗꯧꯕꯁꯤꯗ ꯃꯅꯤꯄꯨꯔꯁꯤ ꯀꯩꯗꯧꯕꯒꯤ ꯇ꯭ꯔꯥꯟꯖꯤꯠ ꯑꯣꯏꯅ ꯁꯤꯖꯤꯟꯅꯕꯤꯔꯤꯅꯣ? ꯑꯗꯣ ꯃꯥꯅ ꯇꯁꯦꯡꯅ ꯃꯅꯤꯄꯨꯔꯁꯤ ꯅꯨꯡꯁꯤ ꯍꯥꯏ ꯇꯥꯔꯒꯗꯤ, ꯃꯅꯤꯄꯨꯔꯗ ꯇꯥꯔ ꯃꯇꯨꯡꯗ ꯃꯥꯒꯤ ꯃꯤꯖꯣꯔꯥꯝꯗ ꯆꯠꯂꯒ ꯔꯦꯜꯋꯦꯗꯨ ꯁꯪꯒꯥꯔꯝꯃꯒ ꯃꯥ ꯑꯁꯥꯝꯗ ꯚꯣꯠ ꯈꯣꯝꯖꯕ ꯌꯥꯗ꯭ꯔꯕ? ꯑꯗꯨ ꯑꯣꯏꯇꯥꯔꯒꯗꯤ ꯑꯩꯈꯣꯏꯅ ꯍꯧꯖꯤꯛ ꯌꯦꯡꯉꯤꯁꯦ ꯀꯩꯅꯣ ꯍꯥꯏ ꯀꯥꯟꯗ, ꯃꯅꯤꯄꯨꯔꯁꯤꯗ ꯃꯥꯅ ꯂꯥꯛꯑꯦ, ꯑꯩꯈꯣꯏ ꯆꯨꯔꯆꯥꯟꯄꯨꯔꯗ ꯃꯐꯝ ꯈꯔ, ꯍꯥꯏꯗꯤ ꯃꯥ ꯂꯥꯛꯄꯒꯤ ꯄꯤꯁ ꯒ꯭ꯔꯥꯎꯟꯗ ꯑꯣꯛꯑꯅꯤ ꯍꯥꯏꯕꯒꯤ ꯄꯥꯎ ꯑꯃ ꯇꯥꯔꯦ, ꯑꯗꯨꯒ ꯑꯩꯈꯣꯏꯒꯤ ꯀꯪꯂꯥꯁꯤꯗꯁꯨ ꯑꯣꯛꯑꯅꯤ ꯍꯥꯏꯕꯒꯤ ꯄꯥꯎ ꯑꯃ ꯇꯥꯔꯦꯕ꯫ ꯑꯗꯨ ꯑꯣꯏꯇꯥꯔꯒꯗꯤ ꯑꯩꯅ ꯈꯟꯖꯔꯝꯕꯅ, ꯆꯨꯔꯆꯥꯟꯄꯨꯔꯗ ꯎꯅꯒꯗꯧꯔꯤꯕ ꯃꯌꯥꯝꯗꯨꯅ ꯃꯣꯏꯒꯤ ꯀꯨꯀꯤꯁꯤꯡꯒꯤ IDPꯁꯤꯡꯗꯨ ꯎꯅꯔꯝꯒꯅꯤꯅ ꯈꯜꯂꯨꯏꯕ꯫ ꯑꯗꯨꯒ ꯀꯪꯂꯥꯁꯤꯗꯅ ꯑꯩꯈꯣꯏꯒꯤ ꯃꯅꯤꯄꯨꯔꯒꯤ ꯃꯩꯇꯩꯒꯤ ꯑꯣꯏꯕ IDP ꯃꯌꯥꯝ ꯑꯃ ꯂꯩꯔꯤꯕ, ꯃꯣꯔꯦꯗꯒꯤ ꯆꯦꯜꯂꯛꯏꯕ, ꯆꯨꯔꯆꯥꯟꯄꯨꯔꯗꯒꯤ ꯆꯦꯜꯂꯛꯏꯕ, ꯑꯇꯣꯞ ꯑꯇꯣꯞꯄ ꯃꯐꯝꯗꯒꯤ ꯆꯦꯜꯂꯛꯏꯕ ꯃꯌꯥꯝꯁꯦ ꯀꯧꯔꯒ ꯎꯅꯔꯒ ꯋꯥꯔꯤ ꯁꯥꯗꯧ ꯃꯥꯜꯂꯦꯕ꯫ ꯑꯗꯨ ꯑꯣꯏꯇꯥꯔꯒꯗꯤ ꯉꯁꯥꯏ ꯀꯪꯂꯥꯗ ꯄꯨꯟꯈꯤꯕ ꯃꯤ ꯃꯁꯤꯡ ꯃꯌꯥꯝꯗꯣ, BJPꯒꯤ ꯑꯣꯏꯒꯦꯔꯥ ꯑꯃꯒꯤ ꯑꯣꯏꯒꯦꯔꯥ, ꯑꯩꯈꯣꯏꯅ ꯍꯥꯏꯕꯗꯤ ꯏꯔꯩꯆꯥ ꯃꯌꯥꯝꯗꯨꯅ ꯉꯥꯏꯔꯤꯗꯨ ꯀꯅꯥꯅꯣ? ꯄ꯭ꯔꯥꯏꯝ ꯃꯤꯅꯤꯁꯇꯔꯅꯦꯕ꯫ ꯑꯗꯨꯕꯨ ꯄ꯭ꯔꯥꯏꯝ ꯃꯤꯅꯤꯁꯇꯔ ꯉꯥꯏꯔꯀꯥꯟꯗꯨꯗ ꯃꯥꯅ ꯑꯩꯈꯣꯏꯒꯤ ꯃꯅꯤꯄꯨꯔꯒꯤ ꯏꯔꯥꯡꯁꯦ ꯂꯣꯏꯍꯟꯒꯦ ꯍꯥꯏ ꯇꯥꯔꯒꯗꯤ ꯃꯥꯒꯤ ꯋꯥꯍꯩ ꯑꯃꯗꯁꯨ ꯂꯣꯏꯕ ꯌꯥꯏꯑꯕ꯫ ꯀꯔꯤꯅꯣ ꯍꯥꯏꯗꯤ, ꯑꯩꯈꯣꯏꯅ ꯉꯁꯥꯏ ꯄꯤꯖꯈꯤꯕ ꯑꯩꯈꯣꯏꯒꯤ ꯏꯟꯗꯤꯌꯥꯁꯤ ꯑꯗꯨꯛꯀꯤ ꯃꯇꯤꯛ ꯂꯥꯏꯔꯤꯛ ꯍꯩꯕ, ꯑꯗꯨꯛꯀꯤ ꯃꯇꯤꯛ ꯑꯦꯛꯁꯄꯔꯠ ꯂꯩꯕ ꯃꯌꯥꯝꯅꯤ꯫ ꯑꯗꯨ ꯑꯣꯏ ꯇꯥꯔꯒꯗꯤ ꯃꯅꯤꯄꯨꯔꯒꯤ ꯑꯣꯏꯕ ꯃꯤ 30,000 ꯈꯛꯁꯤꯗ IDP 60,000ꯃꯨꯛ ꯂꯩꯔꯦ ꯍꯥꯏꯔꯤꯕ ꯄꯣꯠꯁꯤꯒꯤ ꯄꯣꯂꯤꯁꯤ ꯄ꯭ꯔꯣꯒ꯭ꯔꯥꯝ ꯑꯃ, ꯀꯟꯀ꯭ꯔꯤꯠ ꯑꯣꯏꯕ ꯑꯃ ꯁꯦꯝꯕꯗ ꯃꯇꯝ ꯀꯌꯥꯝ ꯀꯨꯏ ꯆꯪꯗꯣꯏꯅꯣꯕ? ꯑꯩꯈꯣꯏ ꯋꯥꯔꯁꯨ ꯋꯥꯅ ꯏꯔꯩꯆꯥ ꯃꯌꯥꯝꯁꯤꯅ ꯉꯥꯏꯔꯛꯏꯁꯦ, ꯆꯍꯤ 2ꯒ ꯊꯥ 4 ꯆꯪꯉꯒꯁꯨ, ꯉꯁꯥꯏ ꯊꯣꯛꯈꯤꯕ ꯊꯧꯗꯣꯛꯇꯨꯅ ꯊꯣꯛꯈꯤ ꯇꯥꯔꯒꯁꯨ, ꯑꯩꯈꯣꯏꯒꯤ IDPꯁꯤꯡꯁꯤꯒꯤ ꯀꯟꯀ꯭ꯔꯤꯠ ꯑꯣꯏꯕ ꯄꯣꯏꯟ ꯑꯃ, ꯍꯥꯏꯗꯤ ꯆꯥꯔꯇꯔ ꯑꯣꯐ ꯗꯤꯃꯥꯟ ꯑꯩꯈꯣꯏ ꯃꯅꯤꯄꯨꯔ ꯄꯤꯄꯜꯁ ꯄꯥꯔꯇꯤꯅ ꯄꯤꯁꯤꯟꯈꯤꯕꯗꯣ, ꯑꯗꯨꯒꯤ ꯑꯣꯏꯇꯥꯔꯒꯁꯨ ꯑꯗꯨ ꯁꯦꯝꯃꯒ ꯄꯨꯔꯛꯀꯅꯤ ꯍꯥꯏꯕꯒꯤ ꯑꯁꯥꯅꯦꯕ ꯑꯩꯈꯣꯏꯗꯤ꯫ ꯑꯗꯨꯕꯨ ꯑꯩꯈꯣꯏꯅ ꯂꯥꯏꯕꯛ ꯊꯤꯕꯗꯤ ꯃꯅꯤꯄꯨꯔꯗ ꯄ꯭ꯔꯥꯏꯝ ꯃꯤꯅꯤꯁꯇꯔ ꯂꯥꯛꯈꯤꯗꯦ꯫ ꯇꯤꯟꯈꯤꯕ ꯃꯤꯌꯥꯝꯗꯨꯗꯤ ꯑꯩꯈꯣꯏꯒꯤ ꯏꯟꯗꯤꯌꯥꯒꯤ ꯃꯅꯨꯡꯗ ꯂꯩꯔꯤꯕ ꯄ꯭ꯔꯥꯏꯝ ꯃꯤꯅꯤꯁꯇꯔ ꯑꯃꯕꯨ ꯔꯦꯁꯄꯦꯛ ꯇꯧꯔꯒ ꯂꯥꯛꯈꯤꯕ ꯃꯤ ꯃꯌꯥꯝꯅꯦꯕ꯫ ꯑꯗꯨꯒ ꯄ꯭ꯔꯥꯏꯝ ꯃꯤꯅꯤꯁꯇꯔ ꯑꯃꯅ ꯍꯧꯖꯤꯛ ꯃꯅꯤꯄꯨꯔꯗ ꯑꯣꯏꯔꯤꯕ ꯐꯤꯕꯝꯁꯤꯒꯤ ꯁꯣꯂꯨꯁꯟꯗꯨ ꯄꯨꯔꯛꯑꯒ ꯃꯥꯒꯤ ꯋꯥꯍꯩ ꯑꯃꯗꯨꯅ ꯑꯩꯈꯣꯏꯒꯤ ITP ꯑꯣꯏꯒꯦꯔꯥ, ꯃꯅꯤꯄꯨꯔꯒꯤ ꯏꯔꯩꯆꯥ ꯃꯌꯥꯝ ꯋꯥꯔꯤꯕ ꯃꯌꯥꯝꯁꯦ ꯉꯥꯛꯄꯤ ꯁꯦꯟꯕꯤꯒꯅꯤ ꯍꯥꯏꯕꯒꯤ ꯑꯁꯥ ꯑꯝꯗ ꯈꯟꯖꯔꯨꯕꯅꯦꯕ꯫ ꯑꯗꯨꯕꯨ ꯂꯥꯏꯕꯛ ꯊꯤꯕꯗꯤ ꯃꯅꯤꯄꯨꯔꯗ ꯄ꯭ꯔꯥꯏꯝ ꯃꯤꯅꯤꯁꯇꯔ ꯂꯥꯛꯈꯤꯗꯦ, ꯅꯔꯦꯟꯗ꯭ꯔ ꯃꯣꯗꯤ ꯂꯥꯛꯈꯤꯕ꯫ ꯑꯗꯨꯅ ꯅꯔꯦꯟꯗ꯭ꯔ ꯃꯣꯗꯤ ꯍꯥꯏꯕꯁꯤ ꯀꯅꯥꯅꯣ ꯍꯥꯏꯕ ꯃꯇꯝꯗ ꯑꯩꯈꯣꯏꯅ ꯃꯥꯁꯦ ꯂꯝ ꯀꯣꯏꯕ ꯌꯥꯝ ꯄꯥꯝꯕ, ꯑꯗꯨꯒ ꯏꯔꯩꯄꯥꯛꯁꯤꯒꯤ ꯀꯔꯤꯝꯇ ꯈꯟꯗꯕ, ꯃꯌꯥꯝꯅꯁꯨ ꯇꯥꯕꯤꯌꯨ, ꯃꯤꯖꯣꯔꯥꯝꯗ ꯋꯥ ꯉꯥꯡꯕ ꯃꯇꯝꯗ ꯃꯥ ꯑꯣꯄꯔꯦꯁꯟ ꯁꯤꯟꯗꯨꯔ ꯐꯖꯅ ꯄꯟꯕꯅꯤ, ꯐꯣꯀꯁ ꯇꯧꯔꯒ ꯄꯟꯕꯅꯤ꯫ ꯑꯁꯥꯝꯗꯁꯨ ꯃꯥ ꯑꯣꯄꯔꯦꯁꯟ ꯁꯤꯟꯗꯨꯔ ꯐꯖꯅ ꯄꯟꯕꯅꯤ꯫ ꯑꯣꯄꯔꯦꯁꯟ ꯁꯤꯟꯗꯨꯔ ꯍꯥꯏꯗꯨꯁꯨ ꯊꯧꯗꯣꯛ ꯑꯃꯅꯤ, ꯄꯦꯍꯜꯒꯥꯝꯗ ꯃꯤ 26 ꯁꯤꯈꯤꯕꯗꯒꯤ ꯇꯧꯈꯤꯕ, ꯁꯦꯝꯈꯤꯕ ꯇꯦꯔꯣꯔꯤꯁꯀꯤ ꯑꯦꯇꯦꯛꯇ ꯉꯥꯛꯊꯣꯛꯅꯕ ꯍꯥꯏꯅ ꯁꯦꯝꯈꯤꯕꯅꯤ꯫ ꯑꯗꯨꯕꯨ ꯑꯩꯈꯣꯏ ꯃꯅꯤꯄꯨꯔꯗ ꯍꯣꯝ ꯃꯤꯅꯤꯁꯇꯔ ꯑꯃꯤꯠ ꯁꯥꯍ ꯂꯥꯛꯄ ꯃꯇꯝꯗ ꯏꯂꯤꯒꯦꯜ ꯏꯃꯤꯒ꯭ꯔꯦꯟꯠꯁ ꯌꯥꯎꯔꯤ, ꯃꯣꯏꯒꯤꯅ ꯊꯣꯛꯍꯟꯕꯅꯤ ꯍꯥꯏꯔꯝ ꯀꯥꯟꯗ ꯏꯂꯤꯒꯦꯜ ꯏꯃꯤꯒ꯭ꯔꯦꯟꯠꯁꯤꯡꯅ ꯄꯥꯏꯔꯤꯕ ꯅꯣꯡꯃꯩꯗꯨꯗꯤ ꯇꯦꯔꯣꯔꯤꯁ ꯆꯤꯡꯗꯕ꯭ꯔꯥꯕ? ꯑꯗꯨ ꯑꯣꯏꯇꯥꯔꯒꯗꯤ ꯇꯦꯔꯣꯔꯤꯁ ꯆꯤꯡ ꯇꯥꯔꯒꯗꯤ ꯃꯥꯒꯤ ꯑꯣꯄꯔꯦꯁꯟ ꯁꯤꯟꯗꯨꯔꯗꯨ ꯀꯩꯗꯧꯔꯤꯒꯦ ꯍꯥꯏꯕꯅꯤꯗ꯫ ꯑꯩꯈꯣꯏ ꯃꯅꯤꯄꯨꯔ ꯍꯥꯏꯕ ꯄꯤꯛꯈ꯭ꯔꯕ ꯁ꯭ꯇꯦꯠꯁꯤꯗ ꯍꯧꯖꯤꯛ ꯍꯧꯖꯤꯛꯁꯨ ꯑꯩꯈꯣꯏꯒꯤ ꯁꯦꯀ꯭ꯌꯨꯔꯤꯇꯤ ꯐꯣꯔꯁ ꯂꯩꯕꯥꯛꯁꯤ ꯉꯥꯛꯅꯕꯅꯤꯅ 70,000 ꯍꯦꯟꯅ ꯂꯥꯛꯈꯤꯕ ꯑꯥꯔꯃꯤꯁꯤꯡꯗꯨ ꯀꯩꯗꯧ ꯂꯩꯒꯦꯕ? ꯑꯗꯨꯅ ꯁꯤꯒꯨꯝꯕ ꯃꯌꯥꯝꯁꯦ, ꯅꯝꯊꯥꯛ ꯃꯌꯥꯝꯁꯤꯡꯁꯤꯅꯀꯣ, ꯑꯩꯈꯣꯏꯒꯤ ꯃꯅꯤꯄꯨꯔꯒꯤ ꯏꯔꯩꯆꯥ ꯄꯨꯝꯅꯃꯛꯁꯦ ꯁꯨꯞꯆꯤꯜꯂꯀꯥꯟꯗ ꯃꯣꯏꯅ ꯑꯩꯈꯣꯏꯁꯦ ꯇꯨꯃꯤꯠ ꯀꯥꯡ ꯑꯣꯏꯅ ꯎꯕꯒꯤ ꯐꯤꯕꯝꯗ ꯑꯗꯨꯝ ꯂꯩꯔꯤꯕ꯫ ꯑꯗꯣ ꯑꯩꯈꯣꯏꯅ ꯌꯥꯝ ꯉꯛꯆꯕ ꯑꯃ ꯍꯥꯏ ꯇꯥꯔꯒꯗꯤ, ꯃꯥꯅ ꯃꯤꯖꯣꯔꯥꯝ ꯆꯠꯂꯒ ꯃꯅꯤꯄꯨꯔꯗ ꯄꯨꯡ ꯈꯔ ꯈꯛꯇꯪꯒꯤ ꯂꯩꯔꯝꯃꯒ ꯑꯁꯥꯝ ꯆꯠꯈ꯭ꯔꯤꯕꯁꯦ, ꯑꯩꯈꯣꯏꯅ ꯌꯥꯝ ꯆꯤꯡꯅꯖꯕ ꯃꯇꯝꯗ ꯃꯥꯁꯦ ꯏꯀꯨꯏ ꯀꯨꯏꯗ꯭ꯔꯤꯉꯩꯗ ꯑꯩꯈꯣꯏꯒꯤ ꯆꯥꯏꯅꯥꯒ ꯔꯤꯂꯦꯁꯟ ꯁꯦꯝꯅꯕ ꯆꯥꯏꯅꯥꯒꯤ ꯄ꯭ꯔꯁꯤꯗꯦꯟꯒ ꯈꯨꯠ ꯁꯣꯛꯅꯔꯨꯏꯕ꯫ ꯑꯗꯨꯒꯤ ꯏꯀꯨꯏ ꯀꯨꯏꯗꯅ ꯑꯩꯈꯣꯏꯒꯤ ꯃꯅꯤꯄꯨꯔꯗ ꯂꯥꯛꯈꯤꯕꯅꯦꯕ꯫ ꯑꯗꯨꯅ ꯑꯩꯈꯣꯏꯅ ꯈꯟꯕꯗꯤ ꯑꯩꯈꯣꯏꯒꯤ ꯋꯥꯔꯜꯒꯤ ꯖꯤꯑꯣꯄꯣꯂꯤꯇꯤꯛꯁꯁꯦ ꯌꯦꯡꯀꯥꯟꯗ ꯆꯥꯏꯅꯥꯒ ꯔꯤꯂꯦꯁꯟ ꯁꯦꯝꯒꯦ ꯍꯥꯏꯕ ꯃꯇꯝꯗ ꯅꯣꯔꯠ ꯏꯁꯁꯦ ꯔꯤꯂꯦꯁꯟ ꯐꯠꯇꯕ ꯌꯥꯔꯣꯏꯕ꯫ ꯑꯗꯨꯅ ꯃꯥꯅ ꯂꯥꯛꯁꯤꯟꯅꯔꯝꯃꯒ ꯉꯁꯥꯏꯒꯤ ꯆꯥꯏꯅꯥꯁꯤꯒꯤ ꯔꯤꯂꯦꯁꯟꯁꯨ ꯁꯦꯝꯈ꯭ꯔꯕꯅꯤꯅ ꯅꯣꯔꯠ ꯏꯁꯁꯤꯗꯣ ꯑꯩꯅ ꯅꯨꯡꯁꯤꯅ ꯂꯩꯔꯤ, ꯃꯌꯥꯝꯁꯤ ꯌꯥꯝ ꯑꯩꯈꯣꯏꯒꯤ ꯏꯟꯗꯤꯌꯥꯒꯤ ꯂꯩꯄꯥꯛꯅꯤ, ꯑꯩꯈꯣꯏꯅ ꯑꯁꯤꯒꯨꯝꯕ ꯃꯌꯥꯝ ꯑꯃ ꯑꯐ ꯑꯐꯕ ꯃꯌꯥꯝ ꯇꯧꯔꯤ ꯍꯥꯏꯕꯁꯤ ꯎꯠꯅꯕꯒꯤ ꯂꯥꯛꯑꯝꯕ꯭ꯔꯥ ꯍꯥꯏꯅꯁꯨ ꯆꯤꯡꯅꯕ ꯌꯥꯏꯑꯕ꯫ ꯑꯗꯨꯅ ꯉꯁꯥꯏꯒꯤ ꯑꯩꯈꯣꯏꯅ ꯈꯟꯖꯔꯨꯕ ꯃꯥꯅ ꯂꯥꯛꯄ ꯃꯇꯝꯗ ꯑꯩꯈꯣꯏꯒꯤ ꯑꯩ ꯑꯦꯛꯖꯥꯝꯄꯜ ꯑꯅꯤꯈꯛ ꯄꯤꯒꯦ꯫ ꯑꯩꯈꯣꯏꯒꯤ ꯉꯁꯥꯏꯒꯤ ꯏꯔꯥꯡꯁꯤꯒꯤ ꯍꯧꯔꯛꯄꯗꯒꯤ ꯑꯩꯈꯣꯏꯅ IDP ꯑꯣꯏꯒꯦꯔꯥ, ꯑꯃ ꯑꯣꯏꯒꯦꯔꯥ, ꯃꯣꯏꯅ ꯑꯩꯈꯣꯏꯒꯤ ꯀꯩꯁꯨ ꯊꯧꯑꯣꯏꯗꯅ ꯂꯧꯋꯦ ꯍꯥꯏꯕꯁꯦ꯫ ꯑꯍꯥꯟꯕꯗ ꯑꯩꯈꯣꯏꯒꯤ ꯃꯃꯥꯡꯒꯤ ꯆꯤꯐ ꯁꯦꯀ꯭ꯔꯦꯇꯔꯤꯅ IDPꯁꯤꯡꯁꯤ ꯗꯤꯁꯦꯝꯕꯔ ꯐꯥꯎ ꯃꯅꯨꯡꯗ ꯃꯌꯨꯝꯗ ꯍꯟꯖꯤꯜꯍꯟꯒꯅꯤ ꯍꯥꯏꯔꯦ꯫ ꯑꯗꯨꯒꯤ ꯏꯀꯨꯏ ꯀꯨꯏꯗꯕꯗ ꯀꯩꯗꯧꯔꯦ? ꯉꯁꯥꯏ ꯍꯥꯏꯈꯤꯕ PKꯁꯤꯡꯗꯨ ꯇ꯭ꯔꯥꯟꯁꯐꯔ ꯊꯥꯗꯣꯛꯈ꯭ꯔꯦ꯫ ꯑꯗꯨ ꯑꯣꯏꯇꯥꯔꯒꯗꯤ ꯃꯥꯅ ꯄ꯭ꯔꯥꯏꯝ ꯃꯤꯅꯤꯁꯇꯔ ꯑꯃ ꯑꯣꯏꯇꯥꯔꯒꯗꯤ ꯅꯪꯅ IDPꯁꯤꯡ ꯐꯖꯅ ꯃꯌꯨꯝꯗ ꯍꯟꯖꯤꯟꯅꯩ ꯍꯥꯏꯔꯤꯕꯗꯨ, ꯄꯣꯂꯤꯁꯤ ꯄ꯭ꯔꯣꯒ꯭ꯔꯥꯝꯗꯨ ꯐꯖꯅ ꯄꯤꯌꯨ, ꯑꯗꯨꯗ ꯑꯋꯥꯠꯄ ꯁꯄꯣꯔꯠꯇꯨ ꯑꯩ ꯇꯧꯔꯛꯀꯦ ꯍꯥꯏꯕ ꯑꯃ ꯊꯣꯛꯇ꯭ꯔꯣ? ꯑꯗꯨꯒꯤ ꯃꯍꯨꯠꯇ ꯃꯥꯁꯦ ꯇ꯭ꯔꯥꯟꯁꯐꯔ ꯊꯥꯗꯣꯛꯈꯤꯕꯅꯦꯕ꯫ ꯑꯗꯨꯒꯤ ꯏꯀꯨꯏ ꯀꯨꯏꯗꯅ ꯃꯊꯪ ꯑꯩꯈꯣꯏꯒꯤ ꯐꯦꯕ꯭ꯔꯨꯋꯥꯔꯤꯗꯒꯤ ꯑꯩꯈꯣꯏꯒꯤ PR ꯂꯥꯛꯈ꯭ꯔꯦ꯫ ꯃꯇꯝꯗꯨꯗ ꯑꯩꯈꯣꯏ ꯒꯕꯔꯅꯔꯒꯤ ꯔꯨꯜ ꯑꯃ ꯂꯥꯛꯑꯦ꯫ ꯒꯕꯔꯅꯔꯁꯤꯡꯁꯤꯅ ꯑꯩꯈꯣꯏ ꯃꯅꯤꯄꯨꯔꯒꯤꯗꯃꯛꯇ ꯉꯥꯛ ꯁꯦꯟꯒꯗꯧꯕ ꯊꯕꯛꯇꯣ, ꯃꯥꯒꯤ ꯊꯕꯛꯁꯦ ꯃꯅꯤꯄꯨꯔ ꯈꯛꯐꯥꯎ ꯌꯦꯡꯕ ꯉꯝꯗ꯭ꯔꯤꯉꯩꯗ ꯅꯥꯒꯥꯂꯦꯟꯒꯤꯁꯨ ꯑꯃꯨꯛ ꯑꯦꯁꯥꯏꯟ ꯇꯧꯁꯤꯜꯂꯦ꯫ ꯑꯗꯨꯅ ꯁꯤꯒꯨꯝꯕ ꯌꯥꯝ ꯄꯤꯛꯄ ꯄꯤꯛꯄ ꯑꯦꯛꯖꯥꯝꯄꯜꯁꯦ ꯌꯦꯡꯉꯨꯔꯀꯥꯟꯗ ꯑꯩꯈꯣꯏ ꯃꯅꯤꯄꯨꯔꯁꯦ ꯂꯩꯔꯤꯕ ꯏꯔꯥꯡꯁꯤꯗ ꯁꯨꯝ ꯂꯩꯍꯜꯂꯒꯀꯣ, ꯍꯥꯏꯗꯤ ꯌꯥꯝ ꯋꯥꯍꯜꯂꯒ ꯑꯩꯈꯣꯏꯒꯤ ꯑꯄꯤꯛꯄ ꯐꯨꯔꯨꯞꯁꯤꯡꯁꯦ ꯂꯣꯏꯅꯕ ꯃꯥꯡꯍꯟꯈ꯭ꯔꯒ ꯑꯩꯈꯣꯏꯒꯤ ꯃꯅꯤꯄꯨꯔꯗ ꯌꯦꯡꯉꯤꯕ ꯃꯤꯠꯌꯦꯡ, ꯃꯣꯏꯒꯤ ꯑꯩꯈꯣꯏꯒꯤ ꯃꯅꯤꯄꯨꯔꯁꯤ ꯔꯤꯁꯣꯔꯁ ꯃꯌꯥꯝ ꯂꯩ ꯀꯥꯏꯅ ꯍꯥꯏꯔꯤꯕ ꯃꯌꯥꯝꯁꯦ, ꯑꯩꯈꯣꯏ ꯃꯌꯥꯝꯁꯤꯡꯁꯦ ꯇꯨꯝꯅ ꯁꯤꯍꯟꯈ꯭ꯔꯀꯥꯟꯗ ꯃꯣꯏꯒꯤ ꯈꯨꯗꯣꯡꯆꯥꯕ ꯈꯔꯗꯨ ꯂꯧꯅꯕ ꯍꯣꯠꯅꯕꯒꯤ ꯑꯩꯈꯣꯏ ꯍꯤꯗꯟ ꯑꯦꯖꯦꯟꯗꯥ ꯌꯥꯎꯕ ꯃꯥꯜꯂꯦꯕ꯫ ꯑꯗꯨꯅ ꯉꯁꯥꯏ ꯑꯩꯅꯁꯨ ꯄꯟꯖꯈꯤꯕꯗꯣ, ꯄ꯭ꯔꯥꯏꯝ ꯃꯤꯅꯤꯁꯇꯔ ꯑꯃꯅ ꯑꯩꯈꯣꯏꯒꯤ ꯄꯤꯛꯈ꯭ꯔꯕ ꯁ꯭ꯇꯦꯠꯁꯤ ꯂꯥꯛꯄ ꯃꯇꯝꯗ ꯃꯐꯝ ꯑꯃꯈꯛꯇꯗ ꯃꯥ ꯂꯥꯛꯑꯝꯃꯒ ꯉꯁꯥꯏꯒꯤ ꯃꯥꯅ ꯍꯧꯗꯣꯛꯈꯤꯕ ꯏꯅꯣꯒ꯭ꯔꯦꯁꯟ ꯑꯣꯏꯒꯦꯔꯥ ꯅꯠꯇ꯭ꯔꯒ ꯁꯪꯒꯥꯕ ꯑꯣꯏꯒꯦꯔꯥ, ꯃꯌꯥꯝꯗꯣ ꯑꯣꯟꯂꯥꯏꯟꯗ ꯇꯧꯕ ꯉꯥꯛꯇꯅꯤ꯫ ꯃꯐꯝ ꯑꯃꯗꯩ ꯇꯧꯔꯁꯨ ꯌꯥꯏ, ꯑꯗꯨꯒ ꯃꯥ ꯗꯦꯜꯂꯤꯗꯩ ꯇꯧꯔꯛꯑꯁꯨ ꯌꯥꯏꯑꯕ, ꯀꯔꯤꯝ ꯈꯦꯠꯅꯕ ꯂꯩꯇꯦꯕ꯫ ꯑꯗꯨꯕꯨ ꯏꯔꯥꯡꯁꯤꯅ ꯃꯔꯝ ꯑꯣꯏꯔꯀꯥꯟꯗꯨꯗ ꯉꯁꯥꯏꯒꯤ ꯑꯩꯈꯣꯏꯒꯤ ꯖꯥꯇꯤ ꯑꯅꯤꯁꯤ ꯎꯅꯕ ꯌꯥꯗꯕꯅꯤꯅ ꯃꯥꯒꯤ ꯆꯨꯔꯆꯥꯟꯄꯨꯔꯗ ꯑꯃ ꯁꯤꯜꯂꯒ ꯀꯪꯂꯥꯗ ꯑꯃ ꯁꯤꯟꯕ꯭ꯔꯥꯅ ꯈꯜꯂꯨꯕꯅꯦꯕ꯫ ꯑꯗꯨꯕꯨ ꯑꯩꯈꯣꯏꯅ ꯍꯥꯏꯖꯕꯗꯤ ꯑꯩꯈꯣꯏꯒꯤ ꯀꯪꯂꯥ ꯍꯥꯏꯔꯤꯕ ꯃꯐꯝꯁꯦ ꯑꯩꯈꯣꯏꯒꯤ ꯃꯅꯤꯄꯨꯔꯒꯤ ꯑꯣꯏꯅ ꯌꯥꯝꯅ ꯂꯥꯏꯐꯝ ꯌꯥꯝꯅ ꯀꯟꯕ, ꯌꯥꯝꯅ ꯊꯥꯖꯕ, ꯃꯆꯤꯟ ꯊꯤꯕ ꯑꯣꯏꯗꯕ, ꯉꯥꯡꯕ ꯌꯥꯗꯕ ꯃꯐꯝꯅꯤ꯫ ꯑꯗꯨꯅ ꯃꯣꯏꯗꯤ ꯃꯁꯥꯃꯛꯅꯁꯨ ꯍꯥꯏꯖꯕ ꯃꯣꯏꯁꯦ ꯂꯥꯏꯒ ꯀꯅꯦꯛ ꯂꯩ ꯍꯥꯏꯕ ꯃꯤꯅꯤ꯫ ꯑꯗꯨꯕꯨ ꯂꯥꯏꯒ ꯀꯅꯦꯛ ꯂꯩꯕ ꯃꯣꯏꯗꯨꯐꯥꯎ ꯃꯁꯥꯒꯤ ꯂꯥꯏꯗꯨꯅꯐꯥꯎ ꯌꯥꯗꯕꯗꯒꯤ ꯏꯁꯤꯡ ꯆꯥꯎꯕ ꯊꯣꯛꯏꯁꯤꯅꯤ ꯉꯁꯤꯃꯨꯛ ꯐꯥꯎ꯫ ꯅꯨꯃꯤꯠꯇꯨꯗ ꯇꯥꯈꯤꯕ ꯅꯣꯡꯗꯣ ꯑꯩꯈꯣꯏꯅ ꯄꯪꯍꯥꯏ ꯍꯥꯏꯖꯤꯟꯕ ꯅꯠꯇꯦ꯫ ꯂꯤꯂꯣꯡꯒꯤ ꯃꯈꯥ ꯑꯃꯐꯥꯎ ꯇꯥꯕ ꯅꯠꯇꯦ꯫ ꯁꯤꯒꯤ ꯍꯇꯥ ꯍꯦꯟꯗꯣꯛꯑꯒ ꯁꯤꯒꯤ ꯄꯣꯔꯣꯝꯄꯥꯠ ꯍꯦꯟꯈꯤꯕꯗ ꯅꯣꯡ ꯆꯨꯕ ꯅꯠꯇꯦꯕ꯫ ꯑꯗꯨꯅ ꯇꯥꯛꯄꯗꯤ ꯃꯥꯒꯤ ꯈꯣꯡꯆꯠꯁꯦ ꯃꯥ ꯄ꯭ꯔꯥꯏꯝ ꯃꯤꯅꯤꯁꯇꯔ ꯑꯃ ꯑꯣꯏꯅ ꯂꯥꯛꯇꯦꯕ, ꯅꯔꯦꯟꯗ꯭ꯔ ꯃꯣꯗꯤ ꯑꯣꯏꯅ ꯂꯥꯛꯑꯦꯕ꯫ ꯑꯗꯨꯅ ꯑꯩꯈꯣꯏꯅ ꯁꯤꯒꯤ ꯃꯥꯁꯦ ꯅꯔꯦꯟꯗ꯭ꯔ ꯃꯣꯗꯤ ꯑꯣꯏꯅ ꯀꯔꯝ ꯀꯥꯟꯗ ꯂꯥꯛꯏ ꯍꯥꯏꯕꯁꯤ ꯑꯩꯈꯣꯏꯅ ꯀꯟꯐꯥꯔꯝ ꯇꯧꯒꯦ ꯍꯥꯏ ꯀꯥꯟꯗ, ꯃꯥꯅ ꯂꯥꯛꯑꯒ ꯃꯇꯨꯡꯗ ITPꯒꯤ ꯉꯁꯥꯏ ꯑꯩꯈꯣꯏꯅ ꯇꯥꯟꯖꯈꯤꯕ ꯆꯥꯔꯇꯔ ꯑꯣꯐ ꯗꯤꯃꯥꯟ ꯍꯥꯏꯒꯦꯔꯥ, ꯑꯩꯈꯣꯏꯒꯤ ꯀꯟꯀ꯭ꯔꯤꯠ ꯑꯣꯏꯕ ITPꯁꯤꯡꯒꯤ ꯄꯣꯠꯇꯣ ꯑꯃꯐꯥꯎ ꯄꯨꯔꯛꯇꯕꯤꯗ, ꯚꯥꯏ ꯑꯣꯔ ꯕꯍꯦꯅꯣ ꯍꯧꯔꯛꯈ꯭ꯔꯦ꯫ ꯑꯗꯨꯗ ꯑꯩꯈꯣꯏ ꯈꯪꯉꯦꯕ, ꯄ꯭ꯔꯥꯏꯝ ꯃꯤꯅꯤꯁꯇꯔ ꯂꯥꯛꯇ꯭ꯔꯦ, ꯅꯔꯦꯟꯗ꯭ꯔ ꯃꯣꯗꯤ ꯂꯥꯛꯑꯦ ꯈꯪꯈ꯭ꯔꯦꯕ꯫ ꯑꯗꯨ ꯑꯣꯏꯇꯥꯔꯒꯗꯤ ꯑꯩꯅ ꯍꯥꯏꯖꯅꯤꯡꯉꯤꯁꯦ, ꯃꯥꯒꯤ ꯉꯁꯥꯏ ꯑꯩꯈꯣꯏꯅ ꯍꯥꯏꯔꯤꯕ ꯄꯦꯀꯦꯖ ꯂꯥꯎꯊꯣꯛꯄꯗꯨꯗꯤ ꯃꯥꯒꯤ ꯑꯣꯐꯤꯁꯇꯒꯤ ꯂꯥꯎꯊꯣꯛꯑꯁꯨ ꯌꯥꯏ, ꯑꯃ ꯇꯧꯔꯁꯨ ꯌꯥꯏ꯫ ꯑꯗꯨꯒ ꯃꯁꯥꯃꯛꯅ ꯃꯥꯁꯦ ꯆꯥ ꯌꯣꯜꯂꯒ ꯍꯧꯔꯛꯑꯦ ꯍꯥꯏꯕꯅꯤ꯫ ꯆꯥ ꯌꯣꯜꯂꯒ ꯍꯧꯔꯛꯄ ꯃꯤ ꯑꯃꯅ ITPꯒꯤ ꯑꯋꯥꯕ ꯎ ꯉꯝꯗ꯭ꯔꯤ ꯀꯩꯒꯤꯅꯣ? ꯑꯗꯨ ꯑꯣꯏꯇꯥꯔꯒꯗꯤ ꯃꯥꯁꯤ ꯃꯆꯤꯟ ꯊꯤꯕ ꯆꯥ ꯌꯣꯟꯕ ꯁꯥꯕꯅꯦꯕ꯫ ꯑꯗꯨꯅ ꯏꯟꯗꯤꯌꯥꯗ ꯂꯩꯔꯤꯕ ꯃꯥꯒꯤ ꯑꯩꯈꯣꯏꯒꯤ ꯃꯁꯥꯒꯤ ꯍꯨꯃꯥꯡ ꯃꯟꯅ ꯑꯩꯈꯣꯏꯒꯤ ꯆꯥ ꯌꯣꯟꯖꯔꯤꯕ ꯃꯌꯥꯝꯕꯨꯁꯨ ꯃꯥꯅ ꯁꯤꯊꯔꯦꯕ꯫ ꯍꯥꯏꯗꯤ ꯃꯥꯒꯤ ꯆꯥ ꯌꯣꯟꯕꯗꯨ ꯐꯖꯅ ꯌꯣꯟꯖꯧ꯫ ꯑꯗꯨ ꯑꯣꯏꯇꯥꯔꯒꯗꯤ ꯃꯤꯒꯤ ꯑꯋꯥꯕꯗꯨ ꯎ ꯐꯪꯗ꯭ꯔꯤ ꯀꯩꯒꯤꯅꯣ? ꯑꯗꯨꯅ ꯁꯤꯒꯤ ꯃꯇꯥꯡꯁꯤꯗ ꯑꯩꯈꯣꯏ ꯃꯥꯒꯤ ꯃꯔꯝꯗ ꯑꯩꯈꯣꯏ ꯌꯥꯝ ꯈꯟꯅ ꯅꯩꯅꯕꯒꯤ ꯃꯊꯧꯗꯤ ꯇꯥꯗꯦꯅ ꯈꯜꯂꯤ꯫ ꯑꯗꯨꯕꯨ ꯑꯩꯈꯣꯏꯅ ꯍꯧꯖꯤꯛ ꯎꯖꯔꯤꯕꯁꯦ, ꯑꯩꯈꯣꯏ ꯃꯅꯤꯄꯨꯔꯒꯤ ꯏꯔꯩꯆꯥ ꯄꯨꯝꯅꯃꯛꯁꯤ ꯋꯥꯕꯅ ꯈꯝ ꯊꯦꯡꯂꯦ, ꯏꯟꯐ꯭ꯂꯦꯁꯟ ꯌꯥꯝ ꯋꯥꯡꯉꯤ꯫ ꯑꯗꯨꯒ ꯏꯟꯗꯤꯌꯥꯗ ꯈ꯭ꯋꯥꯏꯗꯒꯤ ꯋꯥꯡꯕꯁꯨ ꯑꯣꯏꯔꯤꯕꯅꯤ꯫ ꯑꯗꯨꯅ ꯁꯤꯒꯤ ꯇꯥꯡꯀꯛꯁꯤꯗ ꯑꯩꯈꯣꯏꯅ ꯀꯩ ꯇꯧꯕ ꯌꯥꯒꯦ ꯍꯥꯏ ꯀꯥꯟꯗꯨꯗ, ꯑꯩꯈꯣꯏꯒꯤ ꯏꯔꯩꯆꯥ ꯃꯌꯥꯝꯁꯤꯡꯁꯤꯅ ꯏꯁꯥꯕꯨ ꯏꯔꯩꯆꯥꯁꯤꯡꯁꯤꯒꯤ ꯉꯥꯛꯆꯕ ꯉꯝꯕ, ꯑꯩꯈꯣꯏꯒꯤ ꯌꯥꯝ ꯁꯁꯇꯦꯅꯦꯕꯜ ꯑꯣꯏꯒꯗꯧꯕ ꯑꯩꯈꯣꯏꯒꯤ ꯅ꯭ꯌꯨ ꯄꯣꯂꯤꯇꯤꯀꯦꯜ ꯑꯥꯏꯗꯤꯌꯣꯂꯣꯖꯤ ꯑꯃ ꯗꯔꯀꯥꯔ ꯂꯩꯌꯦꯕ꯫ ꯑꯗꯨꯅ ꯑꯩꯈꯣꯏꯒꯤ ꯅꯦꯁꯅꯦꯜ ꯑꯦꯖꯦꯟꯗꯥꯗ ꯌꯥꯎꯔꯤꯕ ꯄꯣꯠꯁꯤꯡꯁꯦ ꯃꯣꯏꯅ ꯑꯩꯈꯣꯏꯒꯤ ꯏꯃꯨꯡꯗ ꯊꯣꯛꯏꯕ ꯑꯋꯥꯕꯁꯤ ꯎꯕ ꯐꯪꯉꯣꯏ꯫ ꯁꯣꯝꯁꯨ ꯍꯥꯏꯕꯤꯌꯨ, ꯑꯩꯒꯤ ꯏꯃꯨꯡꯗ ꯑꯋꯥꯕꯗꯨꯗꯤ ꯑꯩꯅ ꯎꯒꯅꯦꯕ꯫ ꯁꯣꯝꯒꯤ ꯏꯃꯨꯡꯗ ꯋꯥꯕꯗꯣ ꯁꯣꯝꯅ ꯍꯦꯟꯅ ꯎꯒꯅꯦꯕ꯫ ꯑꯗꯨ ꯑꯣꯏꯇꯥꯔꯒꯗꯤ ꯑꯩꯈꯣꯏꯒꯤ ꯏꯔꯩꯄꯥꯛꯇ ꯊꯣꯛꯏꯕ ꯊꯧꯗꯣꯛ ꯋꯥꯊꯣꯛ ꯃꯌꯥꯝꯁꯤꯡꯁꯦ ꯐꯖꯅ ꯁꯣꯂꯨꯁꯟ ꯄꯨꯔꯛꯀꯦ ꯍꯥꯏ ꯇꯥꯔꯒꯗꯤ, ꯑꯩꯈꯣꯏ ꯏꯈꯨꯟ ꯏꯁꯥꯗ ꯁꯦꯝꯖꯕ, ꯑꯋꯥꯕꯗꯨ ꯎꯕ, ꯄ꯭ꯔꯖꯥꯒꯤ ꯐꯤꯂꯤꯡ ꯈꯪꯕ ꯅ꯭ꯌꯨ ꯄꯣꯂꯤꯇꯤꯀꯦꯜ ꯑꯥꯏꯗꯤꯌꯣꯂꯣꯖꯤ ꯑꯃ ꯗꯔꯀꯥꯔ ꯇꯥꯏꯌꯦꯕ꯫ ꯑꯗꯣ ꯑꯗꯨꯒꯤ ꯈꯣꯡꯊꯥꯡꯗꯨꯗ ꯑꯩꯈꯣꯏꯅ ꯃꯅꯤꯄꯨꯔ ꯄꯤꯄꯜꯁ ꯄꯥꯔꯇꯤꯅ ꯍꯧꯖꯤꯛ ꯑꯈꯪ ꯑꯍꯩ ꯃꯌꯥꯝ ꯇꯥꯟꯅꯗꯅ ꯃꯌꯥꯝ ꯀꯟꯅ ꯍꯣꯠꯅꯔꯤ꯫ ꯑꯗꯨꯕꯨ BJP ꯑꯣꯏꯒꯦꯔꯥ, ꯀꯪꯒ꯭ꯔꯦꯁ ꯑꯣꯏꯒꯦꯔꯥ, ꯑꯩꯈꯣꯏꯅ ꯍꯧꯖꯤꯛ ꯂꯩꯔꯤꯕ ꯁꯤꯆꯨꯋꯦꯁꯟꯁꯤꯗ ꯃꯣꯏꯅ ꯎꯕꯗ ꯈꯔ ꯋꯥꯒꯅꯦꯕ꯫ ꯀꯔꯤꯒꯤꯅꯣ ꯍꯥꯏꯕ ꯃꯇꯝꯗ, ꯑꯩꯈꯣꯏꯒꯤ ꯃꯅꯤꯄꯨꯔꯗ ꯄꯣꯛꯆꯕ ꯃꯌꯥꯝꯁꯤꯡꯁꯤꯅ ꯀꯪꯒ꯭ꯔꯦꯁ, BJPꯗ ꯂꯦꯞꯄꯒ ꯚꯣꯠ ꯀꯥ ꯇꯥꯔꯒꯁꯨ, ꯃꯣꯏꯅ ꯑꯎꯕ ꯄꯣꯠꯇꯣ ꯇꯧꯕ ꯉꯝꯗꯦꯕ꯫ ꯀꯩꯒꯤꯅꯣꯗꯤ ꯑꯁꯣꯝꯒꯤ ꯑꯌꯥꯕ ꯌꯥꯎꯗ꯭ꯔꯒꯗꯤ꯫ ꯑꯗꯨꯅ ꯑꯔꯣꯏꯕꯗ ꯑꯩꯒꯤ ꯐꯥꯔꯁ ꯔꯥꯎꯟꯗ ꯑꯩꯅ ꯊꯝꯖꯅꯤꯡꯉꯤꯗꯤ, ꯑꯩꯈꯣꯏꯒꯤ ꯍꯟꯗꯛꯀꯤ ꯃꯣꯗꯤꯒꯤ ꯈꯣꯡꯆꯠꯇꯨꯗ ꯃꯥꯅ ꯄ꯭ꯔꯥꯏꯝ ꯃꯤꯅꯤꯁꯇꯔ ꯑꯣꯏꯅ ꯂꯥꯛꯑꯝ ꯇꯥꯔꯒꯗꯤ, ꯃꯥꯒꯤ ꯋꯥꯍꯩ ꯑꯃꯅꯤꯗꯁꯨ ꯑꯩꯈꯣꯏ ꯏꯔꯥꯡꯁꯤ ꯂꯣꯏꯁꯤꯜꯂꯒ, ꯑꯩꯈꯣꯏꯒꯤ ꯉꯁꯥꯏꯒꯤ IDPꯁꯤꯡꯒꯤ ꯑꯋꯥꯕꯗꯨ ꯃꯣꯏꯅ ꯃꯌꯨꯝꯗ ꯍꯦꯛ ꯍꯟꯖꯤꯜꯂꯁꯨ, ꯅꯠꯇ꯭ꯔꯒ ꯑꯜꯇꯔꯅꯦꯇꯤꯞ ꯑꯦꯔꯦꯟꯖꯃꯦꯟ ꯑꯃ ꯄꯤ ꯇꯥꯔꯒꯁꯨ, ꯑꯩꯈꯣꯏ ꯌꯥꯝ ꯀꯪꯀ꯭ꯔꯤꯠ ꯑꯣꯏꯕ, ꯍꯥꯏꯗꯤ ꯆꯍꯤ ꯑꯃꯒꯤ ꯅꯠꯇꯦ, ꯑꯅꯤꯒꯤ ꯅꯠꯇꯦ, ꯉꯁꯤꯗꯒꯤ IDPꯁꯤꯡꯁꯤꯅ ꯆꯍꯤ 50ꯗ, 100ꯗ ꯀꯔꯤ ꯑꯣꯏꯔꯛꯄ ꯌꯥꯏ ꯍꯥꯏꯅ ꯍꯥꯏꯔꯤꯕ ꯑꯩꯈꯣꯏꯒꯤ ꯃꯣꯏꯒꯤ ꯍꯦꯜꯊ ꯁꯦꯛꯇꯔꯗ, ꯑꯗꯨꯒꯤ ꯃꯣꯏꯒꯤ ꯑꯉꯥꯡꯁꯤꯡꯒꯤ ꯂꯥꯏꯔꯤꯛ ꯇꯝꯕꯒꯤ ꯁꯦꯛꯇꯔꯗ, ꯑꯗꯨ ꯃꯣꯏꯒꯤ ꯁꯦꯟꯗꯥꯟ ꯂꯝꯕꯤꯗ ꯃꯌꯥꯝꯁꯤꯡꯗꯨ ꯐꯖꯅ ꯁꯦꯝꯕꯤꯔꯀꯥꯟꯗꯨꯗ, ꯑꯩꯈꯣꯏꯅ ꯃꯃꯥꯡꯗꯁꯨ ꯁꯤꯒꯤ ꯀꯥꯁꯤꯃꯛꯇꯗ ꯑꯩꯈꯣꯏꯒꯤ ꯁ꯭ꯄꯣꯛꯁꯄꯔꯁꯟꯅꯁꯨ ꯍꯥꯏꯕꯤꯈꯤꯕꯀꯣ꯫ ꯑꯩꯈꯣꯏꯒꯤ ꯍꯥꯏꯗꯤ ꯍꯧꯖꯤꯛ ꯍꯧꯖꯤꯛ ꯑꯦꯛꯖꯥꯝꯄꯜ ꯑꯣꯏꯅ ꯀꯥꯁꯃꯤꯔꯒꯤ ꯀꯩ ꯀꯩ ꯃꯣꯏꯒꯤ ꯁꯦꯝꯃꯤꯕ ꯄꯣꯂꯤꯁꯤ ꯄ꯭ꯔꯣꯒ꯭ꯔꯥꯝꯗꯨ ꯈꯔ ꯂꯧꯊꯣꯛ ꯂꯧꯁꯤꯟ ꯇꯧꯔꯀꯥꯟꯗ ꯑꯩꯈꯣꯏꯒꯤꯁꯤꯒ ꯆꯥꯟꯅꯕ ꯃꯑꯣꯡꯗ ꯁꯦꯝ ꯇꯥꯔꯒꯗꯤ, ꯑꯩꯈꯣꯏꯅ ꯉꯁꯥꯏꯒꯤ ꯍꯥꯏꯔꯤꯕ ꯁꯣꯜꯞꯁꯤꯡꯗꯣ ꯈꯨꯗꯛꯀꯤ ꯑꯣꯏꯗ꯭ꯔꯒꯁꯨ ꯇꯞꯅ ꯇꯞꯅ ꯑꯋꯥꯕꯗꯣ ꯀꯣꯛꯍꯟꯕ ꯉꯝꯒꯅꯤ ꯍꯥꯏꯕꯁꯦ ꯑꯩ ꯑꯍꯥꯟꯕ ꯔꯥꯎꯟꯗ ꯊꯝꯖꯒꯦ꯫ Okay, thank you very much. ꯊꯥꯒꯠꯆꯔꯤ꯫ ꯃꯈꯥ ꯆꯠꯊꯖꯕ ꯑꯣꯏꯅ ꯑꯩ ꯑꯣꯖꯥ, ꯑꯩ ꯕꯦꯂꯦꯗ ꯂꯥꯛꯆꯒꯦ꯫ ꯕꯦꯂꯦ, ꯅꯥꯀꯜ ꯑꯃꯔꯣꯝꯗ ꯍꯧꯖꯤꯛ ꯂꯥꯛꯆꯅꯤꯡꯉꯤꯁꯤ ꯃꯅꯤꯄꯨꯔꯒꯤ ꯏꯁꯨꯁꯤ ꯀꯔꯝꯕ ꯃꯇꯝꯗ ꯂꯣꯏꯁꯤꯟꯒꯗꯧꯔꯤꯕꯅꯣ ꯍꯥꯏꯕꯁꯤ ꯑꯩꯈꯣꯏ ꯈꯪꯗ꯭ꯔꯤ꯫ ꯆꯞ ꯆꯥꯕ ꯔꯣꯗ ꯃꯦꯞ ꯑꯃ ꯂꯩꯇ꯭ꯔꯤ꯫ ꯌꯥꯝ ꯈꯟꯅꯔꯦ, ꯏꯟꯇꯦꯂꯦꯛꯆꯨꯋꯦꯜ ꯃꯌꯥꯝ, ꯑꯦꯀꯥꯗꯦꯃꯤꯁꯤꯌꯟ ꯃꯌꯥꯝ, ꯑꯗꯒꯤ ꯏꯚꯟ ꯄ꯭ꯔꯥꯏꯝ ꯃꯤꯅꯤꯁꯇꯔ ꯑꯃꯨꯛꯇꯪ ꯂꯥꯛꯑꯗꯤ ꯈꯟꯕꯗꯣ ꯂꯥꯛꯑꯦ꯫ ꯀꯔꯤꯒꯨꯝꯕ ꯃꯃꯤ ꯑꯃꯐꯥꯎ ꯇꯥꯗ꯭ꯔꯦ꯫ ꯃꯁꯤꯗ ꯅꯥꯀꯜ ꯑꯃꯔꯣꯝꯗ ꯍꯧꯖꯤꯛꯁꯤ NPPꯒꯤ, ꯃꯃꯥꯡꯗꯁꯨ NPPꯒꯤ ꯃꯤꯔꯦꯞ ꯑꯣꯏꯅ ꯕꯦꯂꯦ ꯑꯩꯈꯣꯏ ꯊꯦꯡꯅꯖꯩꯀꯣ꯫ ꯑꯗꯨꯕꯨ ꯍꯧꯖꯤꯛꯁꯤ ꯂꯩꯕꯥꯛꯁꯤ ꯀꯟꯕꯗ NPPꯒꯤ ꯑꯆꯧꯕ ꯀꯟꯇ꯭ꯔꯤꯕ꯭ꯌꯨꯁꯟ ꯑꯃ ꯄꯤꯒꯅꯤ, ꯔꯤꯖꯅꯦꯜ ꯄꯥꯔꯇꯤ ꯑꯃ ꯁꯥꯒꯠꯄꯁꯤ ꯐꯩ ꯍꯥꯏꯕꯒꯤ ꯋꯥꯈꯜꯂꯣꯟꯗ ꯍꯧꯖꯤꯛꯁꯤ ꯆꯣꯡꯊꯣꯛꯄꯤꯔꯛꯏꯀꯣ꯫ ꯅꯥꯀꯜ ꯑꯃꯔꯣꯝꯗ ꯌꯥꯝ ꯐꯩ, ꯑꯦꯄ꯭ꯔꯤꯁꯤꯌꯦꯠ ꯇꯧꯏ꯫ ꯑꯩꯈꯣꯏꯒꯤ ꯅꯥꯀꯜ ꯑꯃꯔꯣꯝꯗ ꯑꯩꯈꯣꯏꯒꯤ ꯔꯤꯖꯅꯦꯜ ꯄꯥꯔꯇꯤ ꯂꯩꯖꯕꯅ ꯈ꯭ꯋꯥꯏꯗꯒꯤ ꯍꯦꯟꯅ ꯐꯩ꯫ ꯑꯗꯨꯃꯛꯄꯨ ꯑꯩꯅ ꯂꯥꯛꯆꯅꯤꯡꯕ ꯋꯥꯐꯝꯗꯤ, ꯍꯧꯖꯤꯛꯁꯤ ꯚꯣꯠꯁꯤ 2027ꯅꯤ꯫ ꯑꯗꯨꯕꯨ ꯑꯩꯈꯣꯏꯁꯦ 2027 ꯐꯥꯎꯗꯤ, ꯑꯗꯨ ꯐꯥꯎꯕ ꯑꯩꯈꯣꯏ ꯍꯧꯖꯤꯛ ꯂꯩꯔꯤꯕ ꯁꯤꯒꯤ ꯐꯤꯕꯝꯁꯤꯗ ꯑꯗꯨꯝ ꯂꯩꯒꯗ꯭ꯔꯥ ꯍꯥꯏꯕꯒꯤ ꯋꯥꯍꯪꯁꯤꯃꯁꯨ꯫ ꯑꯗꯨ ꯑꯣꯏꯕ ꯇꯥꯔꯒꯗꯤ ꯍꯧꯖꯤꯛꯁꯤ ꯑꯩꯅ ꯄꯦꯂꯦꯗ ꯂꯥꯛꯆꯅꯤꯡꯉꯤꯁꯤ, ꯀꯅꯥꯅ, ꯀꯔꯝꯅ, ꯀꯔꯝꯕ ꯃꯇꯝꯗ, who, how, when, who, how, when ꯃꯅꯤꯄꯨꯔꯒꯤ ꯏꯁꯨꯒꯤ ꯂꯣꯏꯁꯤꯟꯕꯒꯤ ꯔꯣꯗ ꯃꯦꯞꯁꯤ, ꯃꯁꯤꯒꯤ ꯔꯦꯁꯄꯣꯟꯁꯤꯕꯤꯂꯤꯇꯤꯁꯦ ꯀꯅꯥꯅ ꯂꯧꯒꯗꯣꯔꯤꯕꯅꯣ ꯁꯤꯅꯤꯗ꯫ 2027 ꯐꯥꯎ ꯑꯗꯨꯝ ꯉꯥꯏꯗꯣꯔꯤꯕ꯭ꯔꯥ? ꯅꯠꯇ꯭ꯔꯒꯅ 2020, ꯍꯧꯖꯤꯛꯁꯦ ꯄ꯭ꯔꯦꯁꯤꯗꯦꯟꯠ ꯔꯨꯜꯁꯨ ꯂꯩ, ꯏꯂꯦꯛꯁꯟꯁꯤ ꯌꯧꯗ꯭ꯔꯤꯉꯩꯗꯗꯤ ꯑꯗꯨꯝ BJPꯒꯤ ꯚꯣꯠꯀꯤ ꯌꯦꯡꯉꯒ ꯄ꯭ꯔꯦꯁꯤꯗꯦꯟꯠ ꯔꯨꯜꯁꯤꯁꯨ ꯂꯧꯊꯣꯛꯈꯤꯒꯗꯕꯗꯤ ꯃꯥꯜꯂꯤ꯫ ꯕꯦꯂꯦꯠ ꯂꯣꯏꯁꯤꯜꯂꯛꯄꯗ ꯊꯝꯕꯤꯌꯨ꯫ ꯀꯣꯏꯁꯟꯗꯨ ꯂꯥꯛꯇ꯭ꯔꯤꯉꯩꯗ ꯏꯃꯥꯅ ꯍꯥꯏꯐꯦꯠꯇꯪ ꯑꯩꯈꯣꯏꯒꯤ NPPꯒꯤ ꯃꯇꯥꯡꯗ ꯑꯩꯈꯣꯏ ꯐꯍꯟꯅꯤꯡꯕꯒꯤꯗꯃꯛꯇ ꯑꯩꯈꯣꯏꯔꯣꯝꯗ ꯉꯥꯡꯕꯤꯕ ꯆꯩꯕꯤꯕꯗꯣ ꯌꯥꯝ ꯐꯩ꯫ ꯀꯩꯅꯣ ꯍꯥꯏꯗꯤ ꯁꯤꯒꯨꯝꯕ ꯃꯌꯥꯝꯁꯦ ꯑꯩꯈꯣꯏꯅ ꯃꯇꯝ ꯑꯃꯗ ꯑꯩꯈꯣꯏꯒꯤ ꯄꯣꯂꯤꯇꯤꯀꯦꯜ ꯄꯥꯔꯇꯤꯁꯦ ꯑꯀꯥ ꯑꯀꯨꯝ ꯑꯗꯨꯝ ꯂꯩ꯫ ꯑꯗꯨꯒ ꯑꯩꯈꯣꯏꯅ ꯁꯨꯝ ꯌꯦꯡꯖꯔꯛꯄ ꯃꯇꯝꯗ, ꯑꯩꯈꯣꯏꯒꯤ ꯃꯇꯝꯗ ꯑꯩꯈꯣꯏꯅ ꯈꯪꯍꯧꯗ꯭ꯔꯒꯁꯨ ꯑꯩꯈꯣꯏꯅ ꯄꯥꯕ ꯃꯇꯝꯗ, NPPꯅ ꯄꯥꯜꯂꯤꯉꯩ ꯃꯇꯝꯗꯨꯗ, ꯍꯥꯏꯗꯤ ꯃꯇꯝꯗꯨꯗꯗꯤ ꯑꯩꯈꯣꯏ ꯑꯦꯟꯇꯤ ꯗꯤꯐꯦꯛꯁꯟ ꯂꯣꯒ ꯂꯩꯇꯕ ꯃꯇꯝꯅꯤ꯫ ꯑꯗꯨꯅ ꯃꯇꯝꯗꯨꯗ ꯑꯩꯈꯣꯏꯒꯤ ꯀꯥꯈꯤꯕ, ꯑꯩꯈꯣꯏ MLA ꯑꯣꯏꯒꯦꯔꯥ ꯀꯔꯤ ꯑꯣꯏꯒꯦꯅꯣ, ꯑꯩꯈꯣꯏ NPPꯗꯒꯤ ꯀꯥꯈꯤꯕꯁꯤꯡꯗꯣ ꯀꯪꯒ꯭ꯔꯦꯁꯇ ꯆꯣꯡꯁꯤꯟꯈꯤꯕ, ꯑꯇꯣꯞꯄꯗ ꯆꯣꯡꯁꯤꯟꯕ ꯃꯌꯥꯝꯒꯤ ꯋꯥꯔꯤ ꯃꯌꯥꯝ ꯑꯃ ꯂꯩ꯫ ꯑꯁꯤꯗ ꯑꯩꯈꯣꯏꯅ ꯍꯥꯏꯖꯅꯤꯡꯉꯤꯁꯦ ꯀꯩꯅꯣ ꯍꯥꯏꯀꯥꯟꯗ, ꯃꯇꯝꯗꯨꯗ ꯑꯩꯈꯣꯏꯒꯤ ꯑꯗꯨꯒꯨꯝꯕ ꯑꯦꯟꯇꯤ ꯗꯤꯐꯦꯛꯁꯟ ꯂꯣ ꯀꯩꯀꯩ ꯂꯩꯇꯕꯅꯤꯅ ꯃꯣꯏꯅ ꯆꯣꯡꯊꯣꯛꯈꯤꯕ, ꯃꯣꯏꯅ ꯆꯣꯡꯊꯣꯛꯏꯁꯦ ꯀꯩꯒꯤꯅꯣ ꯃꯇꯝꯗ, ꯃꯣꯏꯔꯣꯝꯗ ꯑꯩꯈꯣꯏ ꯃꯅꯤꯄꯨꯔꯁꯦ ꯔꯤꯁꯣꯔꯁ ꯂꯩꯇꯦ, ꯑꯗꯨꯏꯗꯤ ꯑꯩꯈꯣꯏ ꯏꯟꯗꯤꯌꯥꯗ ꯇꯥꯡꯖꯗ꯭ꯔꯒꯗꯤ ꯌꯥꯔꯣꯏ ꯍꯥꯏꯕꯒꯤ ꯃꯣꯏꯒꯤ ꯑꯅꯦꯝꯕ ꯋꯥꯈꯜꯂꯣꯟꯗꯨꯅꯅꯤ ꯍꯥꯏꯕꯅꯤꯗ꯫ ꯑꯗꯨꯅ ꯑꯗꯨꯃꯥꯏꯅ ꯇꯧꯈꯤꯕꯗꯨꯅ MLA ꯀꯨꯏꯅ ꯂꯩꯔꯛꯇꯕ, ꯑꯗꯨꯒ ꯑꯩꯈꯣꯏꯅ ꯂꯣꯏ ꯈꯪꯅꯔꯦ ꯉꯁꯤ, ꯑꯩꯅ ꯂꯥꯏꯔꯤꯛ ꯑꯃꯁꯨ ꯌꯥꯎꯖꯔꯛꯏ ꯉꯁꯤ, ꯇꯥꯟꯁꯨ ꯆꯥꯟꯅꯔꯦ꯫ ꯑꯩꯈꯣꯏ ꯃꯅꯤꯄꯨꯔ ꯄꯤꯄꯜꯁ ꯄꯥꯔꯇꯤ ꯑꯁꯤꯅ ꯃꯅꯤꯄꯨꯔ ꯃꯤꯌꯥꯝꯒꯤꯗꯃꯛꯇ ꯇꯧꯈꯤꯕ ꯊꯕꯛ ꯈꯔꯗꯪ ꯍꯥꯏꯔꯒ ꯑꯩꯈꯣꯏꯒꯤ ꯂꯥꯏꯔꯤꯛ ꯑꯃꯁꯨ ꯂꯩꯖꯩꯕ꯫ ꯁꯤꯁꯦ ꯑꯩꯈꯣꯏꯒꯤ 1972, 74 ꯑꯗꯨꯒ 1990ꯗ ꯑꯩꯈꯣꯏ ꯃꯄꯨꯡ ꯐꯥꯅ ꯁꯔꯀꯥꯔ ꯄꯥꯟꯗ꯭ꯔꯒꯁꯨ ꯃꯇꯦꯛ ꯃꯇꯦꯛ ꯄꯥꯏꯔꯝꯃꯤ꯫ ꯑꯗꯣ ꯆꯍꯤ 3ꯁꯤꯗ ꯃꯇꯦꯛ ꯃꯇꯦꯛ ꯄꯥꯏꯔꯝꯕꯗꯨ ꯄꯨꯟꯁꯤꯜꯂꯒ ꯆꯍꯤ 3ꯒ ꯊꯥ ꯈꯔ ꯈꯛꯇꯅꯤ ꯑꯩꯈꯣꯏꯅ NPPꯅ ꯇꯧꯕ ꯌꯥꯕꯗꯣ꯫ ꯑꯗꯨꯗ ꯇꯧꯔꯝꯃꯤꯕ ꯊꯕꯛ ꯃꯌꯥꯝꯗꯣ ꯑꯩꯈꯣꯏ ꯁꯤꯒꯤ ꯂꯥꯏꯔꯤꯛꯁꯤꯗ ꯑꯩꯈꯣꯏ NPPꯅ ꯐꯣꯡꯉꯒ ꯊꯝꯕꯤꯔꯝꯃꯦꯕ ꯑꯍꯟꯁꯤꯡꯅ꯫ ꯑꯗꯨꯅ ꯑꯩꯈꯣꯏꯅ ꯁꯤꯗ ꯂꯥꯛꯆꯅꯤꯡꯉꯤꯁꯦ, ꯑꯩꯈꯣꯏꯅ ꯂꯥꯏꯔꯤꯛ ꯄꯥꯕ ꯃꯇꯝꯗ ꯃꯣꯠꯈ꯭ꯔꯦ ꯍꯥꯏꯔꯤꯕ, ꯍꯧꯖꯤꯛ ꯃꯣꯠꯂꯦꯅ ꯊꯝꯅꯔꯤꯕ ꯃꯇꯝꯗꯨꯗ ꯂꯩꯕꯤꯔꯝꯃꯤꯕ ꯑꯍꯟꯁꯤꯡꯗꯨꯅ ꯑꯩꯈꯣꯏꯒꯤ ꯃꯅꯤꯄꯨꯔ ꯄꯤꯄꯜꯁ ꯄꯥꯔꯇꯤꯅ ꯄꯥꯜꯂꯤꯉꯩ ꯃꯇꯝꯗꯁꯨ ꯏꯔꯥꯡ ꯊꯣꯛꯇꯕ ꯅꯠꯇꯦ꯫ ꯑꯗꯨꯕꯨ ꯃꯇꯝꯗꯨꯗ ꯃꯣꯏꯅ ꯀꯃꯥꯏ ꯀꯃꯥꯏꯅ ꯑꯩꯈꯣꯏꯒꯤ, ꯁꯝꯅ ꯍꯥꯏꯔꯀꯥꯟꯗ, ꯇ꯭ꯔꯤꯄꯨꯔꯥꯒꯤ ꯖꯦꯜꯗ ꯑꯩꯈꯣꯏꯒꯤ ꯃꯅꯤꯄꯨꯔꯒꯤ ꯅꯍꯥ ꯃꯌꯥꯝ ꯑꯃ ꯐꯥꯖꯤꯜꯂꯒ ꯊꯝꯕꯤꯈꯤꯕꯗꯣ, ꯑꯩꯈꯣꯏ ꯃꯇꯝꯗꯨꯒꯤ ꯆꯤꯐ ꯃꯤꯅꯤꯁꯇꯔ, ꯑꯩꯈꯣꯏꯒꯤ ꯂꯩꯈꯤꯗ꯭ꯔꯕ ꯑꯩꯈꯣꯏ ꯄꯥꯕꯨꯡ ꯍꯥꯏꯒꯗ꯭ꯔꯥ, ꯏꯄꯨ ꯍꯥꯏꯒꯗ꯭ꯔꯥ, ꯑꯂꯤꯃꯨꯗꯤꯟꯅꯒ ꯑꯩꯈꯣꯏ ꯒꯕꯔꯅꯔꯗ ꯆꯩꯔꯒ, ꯍꯥꯏꯗꯤ ꯂꯧꯊꯣꯛꯍꯟꯈꯤꯕꯒꯤ ꯋꯥꯔꯤ ꯃꯌꯥꯝ ꯑꯃ ꯂꯩ꯫ ꯑꯗꯨꯅ ꯑꯩꯈꯣꯏꯅ ꯍꯥꯏꯖꯅꯤꯡꯉꯤꯗꯤ ꯃꯇꯥꯡꯁꯤꯗ ꯑꯩꯈꯣꯏꯒꯤ ꯉꯁꯥꯏꯒꯤ ꯑꯩꯈꯣꯏꯒꯤ ꯄꯣꯂꯤꯇꯤꯀꯦꯜ ꯄꯥꯔꯇꯤ ꯑꯃ ꯂꯩꯕ ꯃꯇꯝꯗ ꯑꯩꯈꯣꯏꯅ ꯉꯁꯥꯏ ꯏꯃꯥꯅꯁꯨ ꯍꯥꯏꯕꯤꯈꯤ, ꯃꯅꯤꯄꯨꯔ ꯄꯤꯄꯜꯁ ꯄꯥꯔꯇꯤꯁꯦ ꯃꯤꯌꯥꯝꯒꯤꯅꯤ, ꯃꯅꯤꯄꯨꯔ ꯃꯤꯌꯥꯝꯒꯤꯅꯦꯕ꯫ ꯑꯗꯨꯗ ꯃꯅꯤꯄꯨꯔ ꯄꯤꯄꯜꯁ ꯄꯥꯔꯇꯤꯁꯤ ꯁꯦꯝꯒꯠꯀꯗꯧꯕ ꯃꯤꯌꯥꯝꯗꯨ ꯂꯥꯛꯇ꯭ꯔꯒꯗꯤ, ꯂꯩꯔꯤꯕ ꯃꯤ ꯈꯔꯗꯨꯅ ꯃꯁꯥꯒꯤ ꯑꯣꯄꯣꯔꯆꯨꯅꯤꯇꯤ ꯊꯤꯔꯛꯄꯗ ꯉꯁꯥꯏ ꯏꯟꯀꯝ ꯈꯔ ꯂꯥꯛꯆꯕ, ꯑꯩꯈꯣꯏꯒꯤ ꯂꯩꯔꯤꯕ ꯑꯍꯟꯁꯤꯡꯅ ꯊꯝꯕꯤꯔꯝꯕ ꯂꯟꯊꯨꯝꯗꯨꯗꯒꯤ ꯃꯣꯏ ꯗꯨꯀꯥꯟ ꯐꯝꯃꯤꯕ ꯀꯥꯡꯕꯨꯁꯤꯡꯗꯨꯅ ꯗꯣꯅꯦꯁꯟ ꯑꯣꯏꯅ ꯄꯤꯔꯛꯄ ꯈꯔꯗꯨꯅ ꯄꯥꯔꯇꯤꯁꯤ ꯆꯂꯥꯏꯖꯕꯅꯦꯕ꯫ ꯑꯗꯨ ꯑꯣꯏꯇꯥꯔꯒꯗꯤ ꯗꯣꯅꯦꯁꯟ ꯈꯔ ꯑꯣꯏꯅ ꯂꯥꯛꯏꯕ ꯃꯤ ꯄꯣꯠꯁꯤꯡꯗꯣ ꯑꯩꯈꯣꯏꯒꯤ ꯄꯥꯔꯇꯤꯗ ꯂꯩꯔꯤꯕ ꯃꯁꯥꯒꯤ ꯑꯣꯏꯖꯕ ꯊꯤꯕ ꯑꯩꯈꯣꯏꯒꯤ ꯃꯤ ꯈꯔ ꯌꯥꯎꯔꯝꯃꯒꯗꯤ, ꯑꯗꯨꯗꯨꯅ ꯃꯌꯥꯝꯗ ꯑꯔꯥꯟꯕ ꯄꯥꯎꯇꯥꯛ ꯑꯣꯏꯅ ꯑꯗꯨꯝ ꯆꯠꯈꯤꯅꯦꯕ꯫ ꯑꯗꯨꯒꯤ ꯃꯊꯛꯇ ꯑꯩꯈꯣꯏꯅ ꯃꯇꯝꯒꯤ ꯈꯣꯡꯖꯦꯜꯅ ꯏꯔꯥꯡꯁꯦ ꯊꯣꯛꯂꯛꯑꯦ꯫ ꯑꯩꯈꯣꯏꯒꯤ Armed Forces Special Powers Actꯀꯤ ꯃꯈꯥꯗ ꯑꯩꯈꯣꯏꯒꯤ ꯃꯤ 1,528ꯁꯦ ꯍꯧꯖꯤꯛ ꯍꯧꯖꯤꯛ ꯁꯨꯄ꯭ꯔꯤꯝ ꯀꯣꯔꯠꯇ ꯃꯣꯏꯒꯤ ꯖꯁꯇꯤꯁ ꯐꯪꯗꯅ ꯂꯩꯔꯤꯕꯅꯤ꯫ ꯃꯇꯝꯗꯨ ꯀꯅꯥꯒꯤ ꯃꯇꯝꯗ ꯊꯣꯛꯈꯤꯕꯅꯣ ꯂꯣꯏ ꯈꯪꯅꯔꯦ꯫ ꯖꯨꯟ 18ꯗ ꯊꯣꯛꯈꯤꯕ ꯀꯅꯥꯒꯤ ꯃꯇꯝꯗꯅꯣ ꯈꯪꯅꯔꯦ꯫ ꯑꯗꯨꯒꯤ ꯑꯩꯈꯣꯏꯒꯤ ꯍꯧꯖꯤꯛ ꯍꯧꯖꯤꯛ ꯃꯦ 23ꯗꯒꯤ ꯊꯣꯛꯂꯛꯈꯤꯕ ꯏꯔꯥꯡꯁꯦ ꯀꯅꯥꯒꯤ ꯃꯇꯝꯗ ꯊꯣꯛꯈꯤꯕꯅꯣ ꯀꯥꯏꯅ ꯈꯪꯅꯔꯦ꯫ ꯑꯗꯨꯕꯨ ꯑꯩꯈꯣꯏꯅ ꯁꯨꯝ ꯊꯤꯒꯠꯂꯒ ꯌꯦꯡꯕ ꯃꯇꯝꯗ ꯃꯅꯤꯄꯨꯔ ꯄꯤꯄꯜꯁ ꯄꯥꯔꯇꯤꯅ ꯇꯧꯔꯤꯉꯩ ꯃꯇꯝꯗ ꯑꯩꯈꯣꯏꯒꯤ ꯃꯤꯁꯤ ꯃꯤꯅꯥ ꯊꯣꯛꯄꯒꯤ ꯄꯣꯠꯁꯤꯗꯤ ꯑꯩꯈꯣꯏ ꯌꯥꯝ ꯇꯥꯡꯅ ꯊꯣꯛꯈꯤ ꯍꯥꯏꯇꯥꯔꯦ꯫ ꯑꯗꯨꯅ ꯂꯥꯛꯆꯅꯤꯡꯉꯤꯕ ꯄꯣꯠꯇꯤ ꯑꯩꯈꯣꯏꯅ ꯍꯧꯖꯤꯛ ꯍꯪꯕꯤꯈꯤꯕ ꯑꯩꯈꯣꯏ ꯉꯁꯥꯏ ꯑꯩꯈꯣꯏꯒꯤ ꯄꯣꯄꯨꯂꯔꯅꯁꯨ ꯍꯥꯏꯕꯤꯈꯤꯀꯣ, ꯃꯥꯅ ꯑꯩꯈꯣꯏꯒꯤ ꯍꯪꯉꯤꯕ ꯀꯣꯏꯁꯟꯁꯦ ꯉꯁꯥꯏꯒꯤ ꯃꯣꯗꯤꯒꯤ ꯀꯩꯅꯣ, IDPꯁꯤꯡꯒꯤ ꯋꯥꯍꯪ ꯑꯗꯨꯒ ꯃꯣꯗꯤꯒꯤ ꯄꯥꯎꯈꯨꯝ ꯍꯥꯏꯕꯅꯤ꯫ ꯑꯁꯤꯁꯦ ꯄꯣꯂꯤꯇꯤꯀꯦꯜꯒ ꯌꯥꯝ ꯃꯔꯤ ꯂꯩꯅꯩ꯫ ꯃꯔꯤ ꯂꯩꯅꯩꯁꯦ ꯀꯩꯒꯤꯅꯣ ꯍꯥꯏ ꯀꯥꯟꯗꯨꯗ ꯑꯩꯈꯣꯏ IDPꯅ ꯊꯣꯛꯂꯛꯏꯁꯦ ꯀꯩꯒꯤꯅꯣ ꯍꯥꯏ ꯀꯥꯟꯗꯗꯤ ꯍꯧꯖꯤꯛ ꯊꯣꯛꯂꯛꯄ ꯏꯔꯥꯡꯗꯣ ꯁꯣꯜꯕ ꯇꯧꯕ ꯉꯝꯗꯕꯩ ꯅꯠꯇ꯭ꯔꯣ? ꯁꯣꯜꯕꯁꯦ ꯑꯩꯅ ꯇꯧꯒꯗ꯭ꯔꯕ? ꯀꯅꯥꯅ ꯇꯧꯗꯣꯏꯅꯣ? ꯄꯥꯜꯂꯤꯕ ꯁꯔꯀꯥꯔꯗꯨꯅ ꯇꯧꯗꯣꯏ ꯅꯠꯇ꯭ꯔꯣ? ꯑꯗꯨꯏꯗꯤ ꯈ꯭ꯋꯥꯏꯗꯒꯤ ꯂꯤꯡꯉꯤꯕꯁꯦ ꯀꯅꯥꯅꯣ? ꯄꯣꯂꯤꯇꯤꯀꯦꯜ ꯄꯋꯥꯔꯗꯨꯅꯦꯕ꯫ ꯑꯗꯨꯅ ꯄꯣꯂꯤꯇꯤꯀꯦꯜ ꯄꯋꯥꯔꯗꯨꯅ ꯃꯣꯏꯅ ꯀꯔꯝꯍꯥꯏꯅ ꯑꯩꯈꯣꯏꯒꯤ ꯂꯩꯉꯥꯛꯁꯤ ꯉꯥꯛꯀꯅꯤ ꯍꯥꯏꯕꯗꯨ ꯐꯖꯅ ꯈꯪꯉꯝ ꯇꯥꯔꯒꯗꯤ, ꯉꯁꯤꯒꯤ IDPꯒꯤ ꯄ꯭ꯔꯣꯕ꯭ꯂꯦꯝꯁꯤꯁꯨ ꯂꯩꯔꯝꯗꯕꯁꯨ ꯌꯥꯏꯑꯕ꯫ ꯑꯗꯨꯅ ꯂꯣꯏꯁꯤꯜꯂꯛꯄꯗ ꯑꯩꯈꯣꯏꯅ ꯍꯥꯏꯖꯅꯤꯡꯉꯤꯗꯤ, ꯉꯁꯥꯏꯒꯤ ꯀꯅꯥꯅ ꯀꯔꯝꯍꯥꯏꯅ ꯇꯧꯔꯒ ꯑꯩꯈꯣꯏꯅ ꯂꯩꯉꯥꯛꯁꯤ ꯄꯨꯔꯛꯑꯀꯥꯟꯗꯨꯗ ꯑꯩꯈꯣꯏꯒꯤ IDP ꯑꯣꯏꯔꯣ, ꯃꯅꯤꯄꯨꯔꯒꯤ ꯐꯤꯕꯝꯁꯦ ꯑꯩꯈꯣꯏ ꯐꯍꯜꯂꯛꯄ ꯉꯝꯒꯅꯤ ꯍꯥꯏꯕꯗꯨꯒꯤ ꯃꯇꯥꯡꯗ ꯑꯩꯈꯣꯏꯅ ꯈꯤꯇꯪ ꯄꯟꯖꯔꯕꯗ, ꯑꯗꯨꯅꯅꯦ ꯑꯩꯈꯣꯏꯅ ꯉꯁꯥꯏ ꯍꯥꯏꯖꯈꯤꯕꯗꯣ, ꯑꯅꯧꯕ ꯄꯣꯂꯤꯇꯤꯀꯦꯜ ꯑꯥꯏꯗꯤꯌꯣꯂꯣꯖꯤ ꯑꯃ ꯆꯪꯉꯦꯕ꯫ ꯑꯗꯨꯒꯤ ꯑꯥꯏꯗꯤꯌꯣꯂꯣꯖꯤꯗꯨ ꯀꯔꯝ ꯀꯥꯟꯗ ꯐꯪꯒꯅꯤ ꯍꯥꯏ ꯀꯥꯟꯗꯗꯤ, ꯑꯩꯈꯣꯏꯒꯤ ꯏꯔꯩꯄꯥꯛꯁꯤꯒꯤꯗꯃꯛꯇ ꯈꯟꯕ, ꯑꯩꯈꯣꯏꯒꯤ ꯍꯧꯒꯠꯂꯛꯂꯤꯕ ꯉꯁꯥꯏꯒꯤ ꯍꯥꯏꯈꯤꯕ ꯃꯌꯥꯝ, ꯃꯃꯥꯡꯗ ꯄꯥꯟꯈꯤꯕ MLA ꯃꯟꯇ꯭ꯔꯤ ꯃꯌꯥꯝꯁꯤꯡꯗꯨꯒꯤ ꯋꯥꯈꯜꯂꯣꯟ ꯑꯩꯈꯣꯏꯅ ꯂꯣꯏ ꯈꯪꯅꯔꯦ꯫ ꯑꯗꯨ ꯑꯣꯏꯇꯥꯔꯒꯗꯤ ꯑꯅꯧꯕ ꯑꯃ ꯁꯦꯝꯒꯠꯂꯛꯀꯦ ꯍꯥꯏ ꯇꯥꯔꯒꯗꯤ, ꯁꯤꯒꯤ ꯄ꯭ꯂꯦꯠꯐꯣꯝꯁꯤꯗ ꯑꯩꯅ ꯌꯥꯝꯅ ꯇꯦꯟꯕ ꯑꯩꯒꯤ ꯃꯦꯁꯦꯖ ꯍꯥꯏꯒꯗ꯭ꯔꯥ, ꯑꯩꯈꯣꯏꯅ ꯈꯟꯖꯕ ꯋꯥꯈꯜꯂꯣꯟ ꯈꯔ ꯂꯩꯌꯦꯕ꯫ ꯁ꯭ꯔꯤ ꯂꯪꯀꯥꯒꯤ ꯊꯧꯗꯣꯛ, ꯕꯪꯒ꯭ꯂꯥꯗꯦꯁꯀꯤ ꯊꯧꯗꯣꯛ, ꯅꯦꯄꯥꯜꯒꯤ ꯊꯧꯗꯣꯛ, ꯅꯍꯥꯁꯤꯡꯅ ꯍꯧꯔꯛꯄ ꯉꯥꯛꯇꯅꯤꯀꯣ꯫ ꯑꯗꯨꯕꯨ ꯂꯥꯏꯕꯛ ꯊꯤꯕ ꯍꯥꯏꯒꯗ꯭ꯔꯥ, ꯑꯗꯨꯒꯤ ꯑꯩꯈꯣꯏꯅ ꯑꯋꯥꯠꯄ ꯍꯥꯏꯒꯗ꯭ꯔꯥ, ꯍꯟꯗꯛꯀꯤ ꯏꯔꯥꯡꯁꯤꯗ ꯑꯩꯅ ꯈꯜꯂꯝꯕꯗꯤ ꯃꯅꯤꯄꯨꯔꯒꯤ MLAꯁꯤꯡꯁꯤꯒꯤ ꯃꯌꯨꯝ ꯃꯀꯩꯁꯦ ꯂꯣꯏꯅ ꯇꯨꯝꯃꯗ꯭ꯔꯥ ꯍꯥꯏꯅ ꯈꯜꯂꯨꯏꯕ꯫ ꯑꯗꯨꯕꯨ ꯂꯥꯏꯕꯛ ꯐꯕꯗꯤ ꯑꯩꯈꯣꯏꯒꯤ ꯂꯩꯔꯤꯕ ꯏꯔꯩꯆꯥ ꯃꯌꯥꯝꯁꯦ ꯌꯥꯝꯅ ꯄꯦꯁꯦꯟꯁ ꯂꯩꯕ ꯃꯤ ꯉꯥꯛꯇꯅꯦꯕ꯫ Very true. ꯑꯗꯨꯅ ꯅꯦꯄꯥꯜꯒꯤ ꯍꯥꯏꯗꯨ ꯏꯔꯥꯡ ꯀꯔꯤꯝ ꯊꯣꯛꯄ ꯅꯠꯇꯦ꯫ ꯏꯔꯥꯡ ꯀꯔꯤꯝ ꯂꯩꯇꯕꯤꯗ ꯃꯣꯏꯒꯤ ꯃꯟꯇ꯭ꯔꯤ ꯃꯟꯇꯣꯟ ꯃꯌꯥꯝꯁꯤꯡꯗꯨ ꯂꯣꯏꯅꯕ ꯐꯨꯗꯅ ꯆꯩꯗꯅ ꯆꯦꯜꯂꯤꯕꯅꯦꯕꯀꯣ꯫ ꯑꯩꯈꯣꯏꯒꯤꯗꯤ ꯏꯔꯥꯡꯁꯦ ꯆꯍꯤ 2ꯒ ꯊꯥ 4 ꯁꯨꯔꯛꯑꯕꯅꯤ꯫ ꯑꯗꯨ ꯑꯣꯏꯇꯥꯔꯒꯗꯤ ꯏꯔꯩꯆꯥ ꯏꯐꯨꯔꯨꯞꯁꯤꯡꯁꯦ ꯌꯥꯝ ꯄꯦꯁꯦꯟꯁ ꯂꯩꯕ ꯃꯤꯅꯦꯕ꯫ ꯑꯗꯨꯒ ꯃꯤꯅꯨꯡꯁꯤ ꯌꯥꯝ ꯆꯥꯎꯕ ꯀꯥꯡꯕꯨꯅꯦꯕ ꯑꯩꯈꯣꯏꯁꯦ꯫ ꯍꯥꯏꯗꯤ ꯏꯔꯥꯡ ꯊꯣꯛꯏꯉꯩ ꯃꯇꯝꯗꯨꯗ ꯏꯔꯥꯡꯁꯤ ꯀꯃꯥꯏꯅ ꯅꯦꯝꯍꯟꯅꯤ ꯍꯥꯏ ꯀꯥꯟꯗꯨꯗ ꯑꯩꯈꯣꯏꯒꯤ ꯍꯦꯟꯖꯤꯜꯂꯛꯄ ꯃꯤ ꯃꯌꯥꯝ ꯆꯪꯉꯛꯄꯗꯨ ꯑꯩꯈꯣꯏ ꯆꯥꯛ ꯄꯤꯖꯔ ꯊꯥꯗꯣꯛꯈꯤ ꯍꯥꯏꯕꯒꯤ ꯈꯠꯅ ꯆꯩꯅ ꯇꯧꯔꯤꯕꯅꯦ ꯑꯩꯈꯣꯏ ꯃꯁꯦꯟ ꯑꯃꯨꯛ꯫ ꯀꯩꯗꯧꯕꯒꯤ ꯍꯥꯠꯇꯣꯛꯇꯅ ꯊꯥꯗꯣꯛꯈ꯭ꯔꯤꯅꯣ ꯀꯥꯏ ꯍꯥꯏꯕꯅꯆꯤꯡꯕ꯫ ꯃꯤꯅꯨꯡꯁꯤ ꯌꯥꯝ ꯆꯥꯎꯕ ꯀꯥꯡꯕꯨꯅꯦꯕ ꯑꯩꯈꯣꯏꯁꯦ꯫ ꯑꯗꯨ ꯑꯣꯏꯇꯥꯔꯒꯗꯤ ꯑꯩꯈꯣꯏꯅ ꯂꯥꯛꯆꯅꯤꯡꯉꯤꯁꯦ, 2027ꯗ ꯀꯩꯒꯨꯝꯕ ꯏꯂꯦꯛꯁꯟ ꯇꯧ ꯇꯥꯔꯒꯗꯤ, ꯑꯗꯨꯗ ꯊꯣꯛꯂꯛꯀꯗꯧꯕ MLAꯁꯤꯡꯗꯣ, ꯅꯠꯇ꯭ꯔꯒ ꯑꯗꯨꯗ ꯊꯣꯛꯂꯛꯀꯗꯧꯔꯤꯕ ꯀꯦꯟꯗꯤꯗꯦꯠꯁꯤꯡꯗꯣ, ꯁꯔꯀꯥꯔ ꯄꯥꯏꯅꯕ ꯊꯣꯛꯂꯛꯏꯕ ꯃꯤ 60 ꯍꯥꯏꯔꯁꯦꯕ꯫ ꯃꯤ 60ꯁꯦ ꯌꯥꯝ ꯆꯦꯛꯁꯤꯟꯒꯗꯧꯕ ꯄꯣꯠ ꯑꯃ ꯈꯔ ꯂꯩꯌꯦꯕ꯫ ꯍꯟꯗꯛꯀꯤ ꯌꯨꯝ ꯀꯩ ꯊꯨꯒꯥꯏꯕ ꯈꯔ ꯇꯧꯈꯤ, ꯑꯗꯨꯒ ꯑꯁꯣꯛ ꯑꯄꯟꯗꯤ ꯀꯅꯥꯝꯇ ꯌꯥꯎꯈꯤꯗꯦꯕ꯫ ꯑꯗꯨꯕꯨ 2027ꯁꯤꯗ ꯀꯔꯤꯒꯨꯝꯕ ꯊꯣꯛꯂꯛꯀꯗꯧꯔꯤꯕ ꯀꯦꯟꯗꯤꯗꯦꯠꯁꯤꯡꯗꯣ ꯑꯣꯅꯦꯁ ꯑꯣꯏꯗ꯭ꯔꯕ, ꯁꯤꯟꯁꯤꯌꯔꯤꯇꯤ ꯂꯩꯇ꯭ꯔꯕ, ꯑꯗꯨ ꯑꯣꯏꯇꯥꯔꯒꯗꯤ ꯑꯁꯤꯒꯨꯝꯕ ꯏꯔꯥꯡ ꯃꯆꯥ ꯑꯃ ꯊꯣꯛꯂꯛꯄ ꯃꯇꯝꯗ ꯂꯥꯛꯀꯗꯧꯔꯤꯕ MLA 60ꯗꯣ ꯍꯤꯡꯉꯣꯏ ꯍꯥꯏꯕꯁꯦ ꯑꯩ ꯒꯔꯦꯟꯇꯤ ꯄꯤꯒꯦꯕ꯫ ꯀꯔꯤꯒꯤꯅꯣ ꯍꯥꯏꯗꯤ ꯃꯇꯝꯗꯨꯗ ꯊꯣꯛꯂꯛꯀꯗꯧꯔꯤꯕ ꯖꯦꯅꯦꯔꯦꯁꯟꯗꯨꯒ ꯍꯧꯖꯤꯛ ꯂꯩꯔꯤꯕ ꯖꯦꯅꯦꯔꯦꯁꯟꯁꯤꯒ ꯌꯦꯡꯕ ꯃꯇꯝꯗ 2027ꯗ ꯊꯣꯛꯂꯛꯀꯗꯧꯔꯤꯕ ꯃꯤꯁꯤꯡꯁꯦ ꯌꯥꯝ ꯁꯤꯟꯁꯤꯌꯔ ꯑꯣꯏꯕ ꯑꯃ ꯆꯪꯉꯤ, ꯑꯣꯅꯦꯁ ꯑꯣꯏꯕ ꯑꯃ ꯆꯪꯉꯤ, ꯑꯗꯨꯒ ꯃꯤꯌꯥꯝꯒ ꯂꯣꯏꯅꯔꯒ ꯆꯠꯄ ꯉꯝꯕ ꯃꯤ ꯈꯔ ꯑꯣꯏꯒꯗꯧꯅꯦ ꯍꯥꯏꯕꯅꯤꯗ꯫ ꯑꯗꯨꯒꯤ ꯈꯟꯕꯗꯨꯗꯤ ꯑꯩꯈꯣꯏ ꯄ꯭ꯔꯖꯥ ꯃꯤꯌꯥꯝꯅ ꯈꯟꯕꯤꯔꯛꯀꯗꯧꯕꯅꯤ꯫ ꯑꯩꯈꯣꯏꯗꯤ ꯆꯨꯝꯅ ꯑꯩꯈꯣꯏ ꯚꯣꯠ ꯂꯦꯞꯄꯒ ꯃꯌꯥꯝꯒꯤ ꯁꯦꯕꯥ ꯇꯧꯖꯒꯦ ꯍꯥꯏꯕ ꯈꯛꯇꯅꯤ꯫ ꯑꯗꯨꯒ ꯑꯩꯈꯣꯏ ꯏꯅꯥꯎ ꯄꯣꯄꯤꯂꯥꯜꯁꯨ ꯆꯞ ꯃꯥꯟꯅꯩ꯫ ꯑꯩꯈꯣꯏꯅ ꯍꯥꯏꯕꯗꯤ ꯃꯥꯏ ꯃꯥꯒꯤ ꯑꯥꯏꯗꯤꯌꯣꯂꯣꯖꯤ, ꯑꯗꯨꯒ ꯉꯁꯥꯏ ꯑꯩꯈꯣꯏꯒꯤ ꯃꯅꯤꯄꯨꯔ ꯄꯤꯄꯜꯁ ꯄꯥꯔꯇꯤꯒꯤ ꯑꯩꯈꯣꯏꯒꯤ ꯑꯣꯏꯕꯁꯨ ꯀꯟꯅ ꯁꯦꯝꯒꯠꯆꯔꯤ꯫ ꯀꯃꯥꯏꯅ ꯇꯧꯔꯒꯗꯤ ꯑꯩꯈꯣꯏ ꯃꯅꯤꯄꯨꯔꯁꯦ ꯑꯩꯈꯣꯏꯅ ꯀꯟꯕ ꯉꯝꯒꯅꯤ? ꯚꯣꯠ ꯀꯥꯍꯧꯕ ꯀꯥꯍꯧꯗꯕ ꯍꯥꯏꯕꯗꯨꯅ ꯑꯃꯅꯤ꯫ ꯑꯩꯈꯣꯏꯒꯤ ꯔꯣꯗ ꯃꯦꯞ ꯑꯃ ꯁꯦꯝꯃꯀꯥꯟꯗꯨꯗ ꯑꯩꯈꯣꯏꯒꯤ ꯂꯩꯃꯤꯟꯅꯔꯤꯕ ꯖꯥꯇꯤ, ꯑꯩꯈꯣꯏꯒꯤ ꯃꯅꯤꯄꯨꯔꯁꯦ ꯐꯨꯔꯨꯞ ꯈ꯭ꯋꯥꯏꯗꯒꯤ ꯌꯥꯝꯅ ꯇꯥꯕ ꯂꯝꯗꯝ ꯑꯃꯁꯨ ꯑꯣꯏꯔꯤ, ꯌꯥꯝ ꯄꯤꯛꯆꯔꯒꯁꯨ꯫ ꯑꯗꯨ ꯑꯣꯏꯇꯥꯔꯒꯗꯤ ꯃꯁꯤꯒꯤ ꯁꯣꯂꯨꯁꯟꯁꯦ ꯑꯇꯩ ꯀꯅꯥꯝꯇꯅ ꯄꯨꯔꯛꯄ ꯉꯝꯃꯣꯏꯕ, ꯄꯣꯂꯤꯇꯤꯀꯦꯜ ꯗꯥꯏꯂꯣꯒ ꯈꯛꯇꯅ ꯄꯨꯔꯛꯄ ꯉꯝꯒꯅꯤ꯫ ꯑꯗꯨꯅ ꯑꯩꯈꯣꯏꯒꯤ 2027 ꯍꯥꯏꯁꯦ ꯏꯂꯦꯛꯁꯟ ꯈꯛꯇꯅꯦꯅ ꯂꯧꯕꯤꯅꯨ꯫ ꯃꯁꯤꯁꯦ ꯑꯩꯈꯣꯏꯅ ꯖꯥꯇꯤ ꯂꯩꯃꯤꯟꯅꯔꯤꯕ ꯏꯔꯩꯆꯥ ꯏꯐꯨꯔꯨꯞ ꯃꯌꯥꯝꯁꯦ ꯅꯨꯡꯁꯤꯅꯅ ꯂꯩꯃꯤꯟꯅꯅꯕꯒꯤ ꯑꯩꯈꯣꯏꯒꯤ ꯄ꯭ꯔꯖꯥꯒꯤ ꯑꯣꯏꯕ ꯑꯃꯈꯛꯇ ꯉꯥꯏꯔꯕ ꯗꯤꯁꯤꯖꯟꯗꯨꯅꯦ ꯍꯥꯏꯕꯁꯦ ꯍꯥꯏꯖꯔꯒ, ꯑꯩ ꯉꯁꯤꯒꯤꯗꯤ ꯃꯇꯥꯡ ꯑꯁꯤꯗ ꯑꯩ ꯃꯌꯥꯝꯗꯒꯤ ꯀꯥꯏꯅꯕꯒꯤ ꯌꯥꯊꯪ ꯍꯥꯏꯒꯗ꯭ꯔꯥ, ꯑꯩꯈꯣꯏ ꯊꯥꯒꯠ ꯋꯥꯍꯩꯁꯤ ꯍꯥꯏꯖꯔꯒ ꯂꯣꯏꯁꯤꯟꯖꯒꯦ꯫ Okay, thank you very much.